ꯃꯅꯤꯄꯨꯔꯗ ꯁꯤꯇꯤꯖꯟꯁꯤꯞ ꯑꯦꯃꯦꯟꯗꯃꯦꯟꯠ ꯑꯦꯛꯀꯤ ꯃꯇꯥꯡꯗ ꯃꯈꯥ ꯇꯥꯅ ꯈꯟꯅꯅꯤꯡꯉꯥꯏ ꯑꯣꯏꯗ꯭ꯔꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯆꯍꯤ ꯅꯧꯔꯤꯕꯤ ꯅꯨꯄꯤ ꯃꯆꯥ ꯑꯃꯕꯨ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯒꯤ ꯃꯔꯥꯜꯗ ꯇꯥꯡꯄꯤꯖꯣꯏ ꯚꯤꯂꯦꯖꯇꯒꯤ ꯀꯤꯟꯁꯨꯟꯃꯨꯡ ꯖꯧꯕꯨ ꯆꯍꯤ 10 ꯀꯩꯁꯨꯝꯁꯪꯗ ꯊꯝꯅꯕ ꯐꯥꯁ ꯇ꯭ꯔꯦꯛ ꯀꯣꯔꯠꯅ ꯌꯥꯊꯪ ꯄꯤꯈ꯭ꯔꯦ꯫ ꯑꯃꯁꯨꯡ ꯁ꯭ꯇꯦꯠ ꯃꯥꯄꯟꯅ ꯁꯔꯨꯛ ꯌꯥꯗꯨꯅ ꯅꯨꯃꯤꯠ 4ꯅꯤ ꯆꯨꯞꯅ ꯈꯨꯃꯟ ꯂꯝꯄꯥꯛ ꯏꯟꯗꯣꯔ ꯁ꯭ꯇꯦꯗꯤꯌꯝꯗ ꯆꯠꯊꯔꯛꯈꯤꯕ 16ꯁꯨꯕ Junior National Jump Rope Championship 2019 ꯃꯅꯤꯄꯨꯔꯅ ꯑꯄꯨꯟꯕ ꯄꯣꯏꯟꯠ 154 ꯐꯪꯗꯨꯅ ꯑꯣꯚꯔꯑꯣꯜ ꯆꯦꯝꯄꯤꯌꯟ ꯇꯥꯈ꯭ꯔꯦ꯫ ꯃꯌꯥꯝꯕꯨ ꯈꯨꯔꯨꯝꯖꯔꯤ꯫ ꯑꯗꯣꯝ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯀꯦ ꯀꯦ ꯊꯣꯛꯆꯣꯝꯅ ꯍꯧꯖꯤꯛ ꯄꯨꯡ 10 ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯆꯤꯐ ꯃꯤꯅꯤꯁꯇꯔ ꯑꯦꯟ ꯕꯤꯔꯦꯟꯅ ꯃꯅꯤꯄꯨꯔꯗ ꯁꯤꯇꯤꯖꯟꯁꯤꯞ ꯑꯦꯃꯦꯟꯗꯃꯦꯟꯠ ꯑꯦꯛꯀꯤ ꯃꯇꯥꯡꯗ ꯃꯈꯥ ꯇꯥꯅ ꯈꯟꯅꯅꯤꯡꯉꯥꯏ ꯑꯣꯏꯗ꯭ꯔꯦ ꯍꯥꯏꯅ ꯐꯣꯡꯗꯣꯛꯈ꯭ꯔꯦ꯫ ꯕꯤꯁꯅꯨꯄꯨꯔ ꯗꯤꯁꯇ꯭ꯔꯤꯛꯀꯤ ꯊꯥꯡꯒꯒꯤ ꯃꯅꯨꯡ ꯆꯟꯅ ꯂꯩꯕ ꯃꯣꯏꯔꯥꯡ ꯈꯨꯅꯧ ꯀꯥꯡꯖꯩꯕꯨꯡꯗ ꯄꯥꯡꯊꯣꯛꯈꯤꯕ ꯖꯟ ꯖꯥꯒꯔꯟ ꯑꯚꯤꯌꯥꯟꯒꯤ ꯁꯔꯨꯛ ꯑꯃ ꯑꯣꯏꯅ ꯄꯥꯡꯊꯣꯛꯈꯤꯕ ꯃꯤꯌꯥꯝꯒꯤ ꯃꯤꯐꯝꯗ ꯋꯥꯐꯝ ꯑꯁꯤ ꯐꯣꯡꯗꯣꯛꯈꯤꯕꯅꯤ꯫ ꯁꯤꯇꯤꯖꯟꯁꯤꯞ ꯑꯦꯃꯦꯟꯗꯃꯦꯟꯠ ꯑꯦꯛꯀꯤ ꯃꯇꯥꯡꯗ ꯃꯤꯌꯥꯝꯕꯨ ꯋꯥꯈꯜ ꯇꯥꯍꯟꯅꯕꯒꯤ ꯊꯧꯔꯝ ꯑꯗꯨꯗ ꯆꯤꯐ ꯃꯤꯅꯤꯁꯇꯔ ꯕꯤꯔꯦꯟꯅ ꯃꯅꯤꯄꯨꯔꯗ ꯈꯨꯟꯗꯥꯔꯤꯕ ꯐꯨꯔꯨꯞ ꯈꯨꯗꯤꯡꯃꯛ ꯏꯁꯥ ꯏꯁꯥꯒꯤ ꯏꯊꯧꯗ ꯄꯨꯛꯅꯤꯡ ꯆꯪꯕ ꯃꯇꯝ ꯑꯣꯏꯔꯦ꯫ ꯐꯨꯔꯨꯞ ꯈꯨꯗꯤꯡꯃꯛꯅ ꯃꯅꯤꯄꯨꯔ ꯀꯥꯏꯈꯤꯒꯗ꯭ꯔꯥ ꯍꯥꯏꯗꯨꯅ ꯃꯤꯄꯥꯏꯅꯔꯝꯕ ꯑꯗꯨ ꯁꯦꯟꯇ꯭ꯔꯦꯜ ꯒꯚꯔꯟꯃꯦꯟꯠꯅ ILP ꯆꯠꯅꯍꯟꯗꯨꯅ ꯑꯀꯥꯏꯕ ꯑꯃꯠꯇ ꯂꯩꯔꯔꯣꯏ ꯍꯥꯏꯔꯛꯄꯗꯒꯤ ꯂꯝꯗꯝ ꯑꯁꯤ ꯇꯪ ꯇꯥꯅ ꯂꯩꯔꯕ ꯃꯇꯝꯅꯤ꯫ ꯃꯄꯥꯟ ꯂꯝꯗꯒꯤ ꯂꯥꯛꯂꯤꯕ ꯃꯤꯑꯣꯏꯁꯤꯡꯅ ꯂꯝ ꯂꯩꯕ ꯌꯥꯔꯔꯣꯏ꯫ ꯃꯐꯝ ꯑꯁꯤꯗ ꯂꯥꯛꯄ ꯃꯇꯝꯗ ꯊꯥ ꯈꯔꯈꯛ ꯂꯩꯕ ꯅꯠꯇꯅ ꯌꯥꯗ꯭ꯔꯕ ꯃꯇꯝ ꯑꯁꯤꯗ CAAꯒꯤ ꯃꯥꯌꯣꯛꯇ ꯂꯩꯕ ꯇꯣꯛꯄꯤꯔꯣ ꯍꯥꯏꯈꯤ꯫ ꯃꯃꯥꯡꯗ ꯂꯩꯔꯝꯕ ꯂꯩꯉꯥꯛꯅ ꯐꯨꯔꯨꯞ ꯐꯨꯔꯨꯞꯁꯤꯡꯗ ꯇꯣꯉꯥꯟ ꯇꯣꯉꯥꯟꯕ ꯊꯥꯖꯕ ꯀꯌꯥ ꯄꯤꯗꯨꯅ ꯃꯅꯤꯄꯨꯔ ꯌꯣꯟꯊꯣꯛꯂꯝꯕ ꯖꯤꯔꯤꯕꯥꯝꯕꯨ ꯐꯤꯕꯝ ꯁꯣꯛꯍꯜꯂꯝꯂꯤꯕ ꯑꯁꯤ ꯕꯤꯔꯦꯟꯅ ꯂꯩꯔꯤꯉꯩꯗ ꯃꯅꯤꯄꯨꯔꯒꯤ ꯃꯐꯝ ꯑꯇꯣꯞꯄꯗ ꯖꯤꯔꯤꯕꯥꯝꯒꯨꯝꯅ ꯁꯨꯡꯑꯣꯏ ꯑꯣꯏꯍꯜꯂꯣꯏ ꯍꯥꯏꯅ ꯆꯤꯐ ꯃꯤꯅꯤꯁꯇꯔꯅ ꯐꯣꯡꯗꯣꯛꯈꯤ꯫ ꯊꯧꯔꯝ ꯑꯗꯨꯒꯤ ꯃꯅꯨꯡ ꯆꯟꯅ ꯆꯤꯐ ꯃꯤꯅꯤꯁꯇꯔ ꯕꯤꯔꯦꯟꯅ ꯂꯨꯆꯤꯡꯗꯨꯅ ꯁ꯭ꯇꯦꯠ ꯍꯥꯏꯋꯦ ꯑꯣꯏꯔꯤꯕ ꯃꯣꯏꯔꯥꯡ ꯂꯝꯕꯤꯗꯒꯤ ꯃꯣꯏꯔꯥꯡ ꯈꯨꯅꯧ ꯀꯥꯡꯖꯩꯕꯨꯡ ꯐꯥꯎꯕ ꯖꯟ ꯖꯥꯒꯔꯟ ꯔꯦꯂꯤ ꯑꯃꯁꯨ ꯆꯠꯈꯤ꯫ ꯔꯦꯂꯤ ꯑꯗꯨꯒꯤ ꯊꯧꯔꯝ ꯑꯗꯨꯗ ꯗꯤꯄꯨꯇꯤ ꯁ꯭ꯄꯤꯀꯔ ꯀꯦ ꯔꯣꯕꯤꯟꯗ꯭ꯔꯣ ꯌꯥꯎꯅ MLA ꯑꯃꯗꯤ ꯊꯧꯃꯤꯁꯤꯡꯅ ꯑꯃꯁꯨꯡ ꯃꯤꯌꯥꯝꯅ ꯁꯔꯨꯛ ꯌꯥꯈꯤ꯫ BJPꯒꯤ ꯋꯥꯉꯥꯡꯂꯣꯏꯁꯤꯡꯅꯁꯨ CAA 2019ꯒꯤ ꯃꯇꯨꯡꯗ ꯋꯥꯐꯝ ꯀꯌꯥ ꯃꯤꯌꯥꯝꯗ ꯊꯝꯈꯤ꯫ ꯁꯤꯇꯤꯖꯟ ꯑꯦꯃꯦꯟꯗꯃꯦꯟꯠ ꯑꯦꯛ ꯃꯅꯤꯄꯨꯔ ꯌꯧꯔꯛꯑꯔꯣꯏ꯫ ꯃꯥꯡꯒꯦꯔꯥ ꯐꯒꯦꯔꯥ ꯐꯔꯣꯏꯔꯥ ꯃꯗꯨ ꯃꯄꯥꯟꯒꯤ ꯄꯣꯠꯅꯤ꯫ ꯑꯗꯨꯒ ꯁꯨꯃꯥꯡ ꯃꯥꯡꯗꯦꯅ ꯈꯪꯅ ꯈꯪꯅ ꯃꯥꯡꯉꯦꯅ ꯍꯥꯏꯒꯗꯕ ꯑꯗꯨꯏꯁꯨ ꯍꯥꯏꯕ ꯀꯥꯡꯕꯨꯒꯗꯤ ꯍꯟꯖꯟ ꯍꯟꯖꯟꯅ ꯑꯩꯈꯣꯏꯁꯨ ꯃꯇꯝ ꯃꯥꯡꯍꯟꯕ ꯐꯠꯇꯦꯅ ꯈꯜꯂꯤ꯫ ꯃꯔꯩ ꯌꯦꯠꯅꯕꯁꯦ ꯏꯅꯔꯖꯤ ꯃꯥꯡꯉꯦ ꯍꯥꯏꯕꯅꯤ꯫ ꯑꯗꯨꯏꯁꯨ ꯍꯥꯏꯕ ꯀꯥꯡꯕꯨ ꯌꯥꯝ ꯂꯩ꯫ ꯑꯗꯨꯅ ꯃꯁꯤ ꯌꯥꯝ ꯅꯨꯡꯉꯥꯏ꯫ ꯀꯦꯟꯗ꯭ꯔ 60ꯃꯛꯇ ꯑꯩ ꯄꯥꯔꯇꯤ ꯃꯌꯥꯝꯗ ꯑꯩ ꯀꯩꯅꯣ ꯑꯄꯤꯜ ꯇꯧꯅꯤꯡꯉꯤ, ꯄꯥꯔꯇꯤꯒꯤ ꯂꯩꯕꯤꯔꯤꯕꯗ, is the right time. BJPꯒꯤꯗꯃꯛꯇꯗꯤ ꯂꯧꯔꯣꯛ ꯊꯥꯅꯤꯀꯣ, ꯉꯥꯔꯣꯛ ꯊꯥꯅꯤꯀꯣ, ꯉꯥꯐꯥ ꯊꯥꯅꯤꯀꯣ꯫ ꯃꯁꯤꯒꯤ ꯆꯍꯤ ꯑꯃꯅꯤꯁꯤꯗ ꯅꯣꯏꯅ ꯃꯁꯤꯒꯤ ꯃꯥꯏꯂꯦꯖ ꯂꯧꯕ ꯍꯩꯇ꯭ꯔꯕ, ꯃꯁꯤꯒꯤ ꯀꯦꯄꯤꯇꯦꯂꯥꯏꯖ ꯇꯧꯔꯒ ꯇꯧꯕ ꯉꯝꯖꯗ꯭ꯔꯕ, ꯑꯗꯨ ꯑꯣꯏꯔꯒꯗꯤ ꯑꯩꯈꯣꯏ BJPꯁꯦ ꯑꯣꯏꯔꯔꯣꯏ꯫ ꯏꯁꯣꯔꯅ ꯄꯤꯔꯛꯑꯕꯅꯤ꯫ ꯆꯍꯤ ꯅꯧꯔꯤꯕꯤ ꯅꯨꯄꯤ ꯃꯆꯥ ꯑꯃꯕꯨ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯗ ꯆꯦꯟꯅꯕꯅꯤ ꯍꯥꯏꯕ ꯅꯨꯄꯥ ꯑꯃ Fast Track Court Crime Against Women Additional Session Judgeꯅ ꯆꯍꯤ 10 ꯀꯩꯁꯨꯝꯁꯪꯗ ꯊꯝꯅꯕ ꯌꯥꯊꯪ ꯄꯤꯕꯒ ꯂꯣꯏꯅꯅ ꯐꯥꯏꯟ ꯑꯣꯏꯅ ꯂꯨꯄꯥ 1000 ꯊꯤꯅꯕ ꯈꯪꯍꯟꯈ꯭ꯔꯦ꯫ Fast Track Court Crime Against Women Additional Session Judge ꯕꯦꯅꯤ ꯉꯥꯉꯣꯝꯅ ꯀꯩꯁꯨꯝꯁꯪꯗ ꯊꯝꯅꯕꯒꯤ ꯑꯌꯥꯕ ꯄꯤꯈ꯭ꯔꯕ ꯃꯤꯁꯛ ꯑꯗꯨꯗꯤ ꯆꯨꯔꯆꯥꯟꯄꯨꯔ ꯗꯤꯁꯇ꯭ꯔꯤꯛꯀꯤ ꯁꯤꯡꯍꯥꯠ ꯄꯨꯂꯤꯁ ꯁ꯭ꯇꯦꯁꯟꯒꯤ ꯃꯅꯨꯡ ꯆꯟꯕ ꯇꯥꯡꯄꯤꯖꯣꯜ ꯚꯤꯂꯦꯖꯇꯒꯤ ꯒꯤꯟꯁꯣꯟꯃꯨꯡ ꯖꯧ ꯑꯦꯂꯥꯏꯁ ꯒꯤꯟꯃꯨꯡ ꯖꯧ, ꯆꯍꯤ 40, ꯑꯄꯣꯛꯄ ꯒꯤꯟꯁꯣꯡꯍꯥꯡꯅꯤ꯫ ꯊꯧꯗꯣꯛ ꯑꯁꯤ ꯏꯪ ꯀꯨꯝꯖꯥ 1998ꯗ ꯒꯤꯟꯁꯨꯟꯃꯨꯡ ꯖꯧꯅ ꯅꯨꯄꯤ ꯃꯆꯥ ꯑꯁꯤꯕꯨ ꯁꯥꯏꯟꯁ ꯑꯦꯟ ꯇꯦꯛꯅꯣꯂꯣꯖꯤ ꯗꯤꯄꯥꯔꯠꯃꯦꯟꯠꯀꯤ ꯇꯣꯏꯂꯦꯠ ꯃꯅꯥꯛꯇ ꯏꯖꯠ ꯃꯥꯡꯍꯟꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯚꯤꯛꯇꯤꯝ ꯑꯣꯏꯔꯤꯕꯤ ꯅꯨꯄꯤ ꯃꯆꯥ ꯑꯁꯤꯒꯤ ꯑꯄꯣꯛꯄꯅ ꯏꯝꯐꯥꯜ ꯄꯨꯂꯤꯁ ꯁ꯭ꯇꯦꯁꯟꯗ ꯋꯥꯀꯠꯂꯛꯄꯗꯒꯤ ꯒꯤꯟꯁꯨꯟꯃꯨꯡ ꯖꯧꯕꯨ ꯐꯥꯅꯕ ꯍꯣꯠꯅꯔꯛꯈꯤ꯫ ꯁꯤꯡꯍꯥꯠ ꯄꯨꯂꯤꯁꯅ ꯒꯤꯟꯁꯨꯟꯃꯨꯡꯕꯨ ꯏꯪ ꯀꯨꯝꯖꯥ 2016ꯀꯤ ꯑꯣꯛꯇꯣꯕꯔ 24ꯗ ꯐꯥꯒꯠꯄ ꯉꯝꯈꯤ꯫ ꯀꯦꯁ ꯑꯁꯤꯒꯤ IOꯅ ꯊꯧꯗꯣꯛ ꯑꯁꯤꯒꯤ ꯂꯪꯂꯥ ꯂꯪꯖꯤꯜ ꯊꯤꯖꯤꯜꯂꯕ ꯃꯇꯨꯡꯗ ꯏꯪ ꯀꯨꯝꯖꯥ 2002ꯒꯤ ꯃꯥꯔꯆ 3ꯗ ꯆꯥꯔꯖ ꯁꯤꯠ ꯄꯤꯁꯤꯟꯈꯤ꯫ ꯃꯔꯥꯜꯒꯤ ꯃꯇꯨꯡ ꯏꯟꯅ ꯆꯩꯔꯥꯛ ꯂꯥꯎꯊꯣꯛꯅꯕꯒꯤꯗꯃꯛ ꯖꯖꯀꯤ ꯃꯃꯥꯡꯗ ꯒꯤꯟꯁꯨꯟꯃꯨꯡ ꯖꯧ ꯄꯨꯊꯣꯛꯈꯤ꯫ ꯖꯖꯀꯤ ꯃꯃꯥꯡꯗ ꯄꯨꯊꯣꯛꯂꯕ ꯃꯇꯨꯡ ꯗꯤꯐꯦꯟꯁ ꯀꯥꯎꯟꯁꯤꯜꯅ ꯃꯤꯁꯛ ꯑꯁꯤꯅ ꯐꯪꯒꯗꯕ ꯆꯩꯔꯥꯛ ꯑꯗꯨ ꯈꯔ ꯀꯣꯝꯊꯣꯛꯄꯤꯌꯨ ꯍꯥꯏꯅ ꯄ꯭ꯔꯦꯌꯔ ꯇꯧꯈꯤ꯫ ꯄ꯭ꯔꯦꯌꯔ ꯑꯗꯨꯒꯤ ꯃꯥꯌꯣꯛꯇ ꯁ꯭ꯇꯦꯠꯀꯤ ꯀꯥꯎꯟꯁꯤꯜ ꯁ꯭ꯄꯦꯁꯤꯌꯦꯜ ꯄꯕ꯭ꯂꯤꯛ ꯄ꯭ꯔꯣꯁꯤꯀ꯭ꯌꯨꯇꯔꯅ ꯏꯟꯗꯤꯌꯟ ꯄꯦꯅꯦꯜ ꯀꯣꯗ 376ꯀꯤ ꯃꯈꯥꯗ ꯑꯀꯟꯕ ꯆꯩꯔꯥꯛ ꯄꯤꯕꯤꯅꯕ ꯖꯖꯇ ꯇꯛꯁꯤꯟꯈꯤ꯫ ꯃꯥꯏꯀꯩ ꯑꯅꯤꯒꯤ ꯋꯥꯐꯝꯁꯤꯡ ꯇꯥꯔꯕ ꯃꯇꯨꯡ ꯖꯖꯅ ꯒꯤꯟꯁꯨꯟꯃꯨꯡ ꯖꯧꯕꯨ ꯆꯍꯤ 10 ꯀꯩꯁꯨꯝꯁꯪꯗ ꯂꯩꯅꯕ ꯌꯥꯊꯪ ꯄꯤꯈꯤꯕꯅꯤ꯫ ꯃꯁꯥꯃꯛꯀꯤ ꯅꯨꯄꯤꯕꯨ ꯃꯩ ꯊꯥꯗꯨꯅ ꯍꯥꯠꯅꯕ ꯍꯣꯠꯅꯈꯤꯕꯗ ꯆꯦꯟꯅꯕꯅꯤ ꯍꯥꯏꯕ ꯅꯨꯄꯥ ꯑꯃ ꯉꯁꯤ Judicial Magistrate First Class Imphal West 2ꯒꯤ ꯖꯖ ꯃꯣꯏꯔꯥꯡꯊꯦꯝ ꯍꯤꯔꯥꯂꯇꯥꯒꯤ ꯃꯃꯥꯡꯗ ꯄꯨꯊꯣꯛꯂꯕ ꯃꯇꯨꯡ ꯖꯖꯅ ꯖꯨꯗꯤꯁꯤꯌꯦꯜ ꯀꯁꯇꯗꯤꯗ ꯊꯝꯅꯕ ꯌꯥꯊꯪ ꯄꯤꯈ꯭ꯔꯦ꯫ ꯖꯖꯅ ꯖꯨꯗꯤꯁꯤꯌꯦꯜ ꯀꯁꯇꯗꯤꯗ ꯊꯝꯅꯕ ꯌꯥꯊꯪ ꯄꯤꯈ꯭ꯔꯕ ꯅꯨꯄꯥ ꯑꯗꯨꯗꯤ ꯏꯝꯐꯥꯜ ꯋꯦꯁ ꯗꯤꯁꯇ꯭ꯔꯤꯛꯀꯤ ꯃꯌꯥꯏ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯕ ꯃꯌꯥꯏ ꯏꯝꯐꯥꯜ ꯀꯣꯛꯆꯥꯏꯗꯒꯤ ꯊꯥꯡꯖꯝ ꯎꯃꯥꯀꯥꯟꯇ, ꯆꯍꯤ 35, ꯑꯄꯣꯛꯄ TSCꯕꯨ ꯑꯣꯐꯤꯁꯔꯅꯤ꯫ ꯊꯥ ꯑꯁꯤꯒꯤ 24ꯒꯤ ꯅꯨꯡꯊꯤꯜ ꯄꯨꯡ 3:30ꯔꯣꯝ ꯇꯥꯕ ꯃꯇꯝꯗ ꯎꯃꯥꯀꯥꯟꯇꯅ ꯃꯍꯥꯛꯀꯤ ꯅꯨꯄꯤꯅ ꯃꯄꯥꯝꯗꯒꯤ ꯍꯜꯂꯛꯄ ꯃꯇꯝꯗ ꯐꯨ ꯆꯩꯕ ꯇꯧꯗꯨꯅ ꯀꯦꯔꯣꯁꯤꯟ ꯍꯩꯖꯤꯟꯗꯨꯅ ꯃꯩ ꯊꯥꯅꯕ ꯍꯣꯠꯅꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯚꯤꯛꯇꯤꯝꯒꯤ ꯃꯀꯨꯕꯣꯛꯅ ꯃꯌꯥꯏ ꯏꯝꯐꯥꯜ ꯄꯨꯂꯤꯁ ꯁ꯭ꯇꯦꯁꯟꯗ ꯋꯥꯀꯠꯂꯛꯄꯗꯒꯤ ꯎꯃꯥꯀꯥꯟꯇ ꯄꯨꯂꯤꯁꯅ ꯐꯥꯗꯨꯅ ꯄꯨꯂꯤꯁ ꯀꯁꯇꯗꯤꯗ ꯂꯩꯔꯛꯈꯤꯕꯅꯤ꯫ ꯄꯟꯕ ꯌꯥꯕꯗꯤ, ꯊꯧꯗꯣꯛ ꯑꯁꯤꯗ ꯚꯤꯛꯇꯤꯝ ꯑꯣꯏꯔꯤꯕꯤ ꯅꯨꯄꯤ ꯑꯗꯨ ꯑꯔꯨꯕ ꯐꯤꯕꯝꯗ ꯁꯤꯖꯥ ꯍꯣꯁꯄꯤꯇꯥꯜꯗ ꯂꯥꯏꯀꯠꯅꯔꯤꯕꯅꯤ꯫ ꯅꯥꯀꯜ ꯑꯃꯔꯣꯝꯗ, ꯅꯨꯄꯤ ꯃꯆꯥ ꯑꯃꯕꯨ ꯐꯥꯗꯨꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯗ ꯆꯩꯅꯕꯅꯤ ꯍꯥꯏꯕ ꯅꯨꯄꯥ ꯑꯃ ꯁꯦꯁꯟ ꯖꯖ ꯏꯝꯐꯥꯜ ꯋꯦꯁꯅ ꯃꯔꯥꯜ ꯂꯩꯔꯦ ꯍꯥꯏꯅ ꯂꯥꯎꯊꯣꯛꯈ꯭ꯔꯦ꯫ ꯁꯦꯁꯟ ꯖꯖ ꯏꯝꯐꯥꯜ ꯋꯦꯁ RK ꯃꯦꯝꯆꯥꯅ ꯃꯔꯥꯜ ꯂꯩꯔꯦ ꯍꯥꯏꯅ ꯂꯥꯎꯊꯣꯛꯈ꯭ꯔꯕ ꯅꯨꯄꯥ ꯑꯗꯨꯗꯤ ꯏꯝꯐꯥꯜ ꯏꯁ ꯗꯤꯁꯇ꯭ꯔꯤꯛꯀꯤ ꯌꯥꯏꯔꯤꯄꯣꯛ ꯇꯣꯞꯇꯒꯤ ꯍꯩꯈꯥꯝ ꯍꯦꯔꯣꯖꯤꯠ, ꯆꯍꯤ 30, ꯄꯣꯛꯄ ꯍꯩꯈꯥꯝ ꯅꯣꯡꯊꯣꯟꯅꯤ꯫ ꯊꯧꯗꯣꯛ ꯑꯁꯤ ꯏꯪ ꯀꯨꯝꯖꯥ 2001ꯒꯤ ꯑꯥꯒꯁ 6ꯇ ꯅꯨꯄꯤ ꯃꯆꯥ ꯑꯁꯤꯕꯨ ꯅꯝꯗꯨꯅ ꯏꯀꯥꯏ ꯈꯨꯝꯅꯕ ꯃꯥꯡꯍꯟꯈꯤꯕꯅꯤ ꯍꯥꯏꯔꯤ꯫ ꯍꯩꯈꯥꯝ ꯍꯦꯔꯣꯖꯤꯠ ꯉꯁꯤ ꯏꯟꯗꯤꯌꯥꯟ ꯄꯦꯅꯥꯜ ꯀꯣꯗꯀꯤ ꯑꯟꯗꯔ ꯁꯦꯛꯁꯟ 366 ꯑꯃꯁꯨꯡ 376ꯀꯤ ꯃꯈꯥꯗ ꯃꯔꯥꯜ ꯂꯩꯔꯦ ꯍꯥꯏꯅ ꯂꯥꯎꯊꯣꯛꯈꯤꯕꯅꯤ꯫ ꯃꯔꯥꯜꯒꯤ ꯃꯇꯨꯡ ꯏꯟꯅ ꯐꯪꯒꯗꯕ ꯆꯩꯔꯥꯛ ꯍꯌꯦꯡ ꯂꯥꯎꯊꯣꯛꯅꯕ ꯀꯣꯔꯠꯅ ꯃꯇꯝ ꯂꯦꯞꯈ꯭ꯔꯦ꯫ ꯃꯄꯨꯔꯣꯏꯕ ꯍꯥꯠꯄꯗ ꯆꯩꯅꯕꯅꯤ ꯍꯥꯏꯕ ꯅꯨꯄꯤ ꯑꯃꯅ ꯕꯦꯜꯗ ꯊꯥꯗꯣꯛꯄꯤꯅꯕ ꯋꯥꯀꯠꯂꯛꯄꯗ ꯁꯦꯁꯟ ꯖꯖ ꯏꯝꯐꯥꯜ ꯏꯁꯅ ꯌꯥꯈꯤꯗ꯭ꯔꯦ꯫ ꯁꯦꯁꯟ ꯖꯖ ꯏꯝꯐꯥꯜ ꯏꯁꯅ ꯕꯦꯜ ꯄꯤꯈꯤꯗ꯭ꯔꯕꯤ ꯅꯨꯄꯤ ꯑꯗꯨ ꯏꯝꯐꯥꯜ ꯏꯁꯀꯤ ꯕꯥꯃꯣꯟ ꯀꯝꯄꯨꯗꯒꯤ ꯈꯨꯟꯖꯥꯃꯌꯨꯝ ꯍꯦꯂꯦꯟ, ꯆꯍꯤ 26, ꯃꯄꯨꯔꯣꯏꯕ ꯂꯩꯈꯤꯗ꯭ꯔꯕ ꯈꯨꯟꯖꯥꯃꯌꯨꯝ ꯑꯔꯨꯟꯅꯤ꯫ ꯅꯤꯡꯁꯤꯡꯕ ꯌꯥꯕꯗꯤ, ꯆꯍꯤ ꯑꯁꯤꯒꯤ ꯑꯦꯄ꯭ꯔꯤꯜ ꯊꯥꯗ ꯍꯦꯂꯦꯟ ꯍꯥꯏꯔꯤꯕꯤ ꯅꯨꯄꯤ ꯑꯁꯤꯅ ꯃꯍꯥꯛꯀ ꯑꯔꯣꯟꯕ ꯃꯔꯤ ꯂꯩꯅꯔꯝꯕ ꯅꯥꯎꯁꯦꯛꯄꯝ ꯔꯕꯤ ꯀꯧꯕ ꯅꯨꯄꯥ ꯑꯃꯒ ꯂꯧꯇꯨꯅꯔꯒ ꯃꯍꯥꯛꯀꯤ ꯃꯄꯨꯔꯣꯏꯕ ꯑꯔꯨꯟꯕꯨ ꯍꯥꯠꯇꯣꯛꯄꯤꯈꯤ ꯍꯥꯏꯕꯒꯤ ꯃꯔꯥꯜꯗ ꯄꯨꯂꯤꯁꯅ ꯐꯥꯗꯨꯅ ꯖꯦꯜꯗ ꯂꯩꯔꯛꯈꯤꯕꯅꯤ꯫ ꯍꯦꯂꯦꯟꯅ ꯊꯥ ꯑꯁꯤꯒꯤ ꯍꯧꯈꯤꯕ 18ꯗ ꯃꯍꯥꯛꯀꯤ ꯄꯤꯛꯂꯤꯕ ꯃꯆꯥꯒꯤ ꯌꯦꯡꯂꯒ ꯕꯦꯜꯗ ꯊꯥꯗꯣꯛꯄꯤꯅꯕ ꯋꯥꯀꯠꯂꯛꯈꯤꯕꯅꯤ꯫ ꯋꯥꯀꯠ ꯑꯁꯤ ꯀꯣꯔꯠꯅ ꯔꯤꯖꯥꯔꯚ ꯇꯧꯗꯨꯅ ꯊꯝꯂꯛꯂꯕ ꯃꯇꯨꯡ ꯉꯁꯤ ꯕꯦꯜ ꯄꯤꯕ ꯌꯥꯔꯣꯏ ꯍꯥꯏꯅ ꯑꯣꯔꯗꯔ ꯄꯤꯈꯤ꯫ ꯀ꯭ꯋꯥꯀꯩꯊꯦꯜ ꯊꯧꯅꯥꯎꯖꯝ ꯂꯩꯀꯥꯏꯗ ꯃꯆꯤꯟ ꯃꯅꯥꯎ ꯈꯠꯅ ꯆꯩꯅꯕꯒꯤ ꯊꯧꯗꯣꯛꯇ ꯅꯣꯡꯃꯩ ꯀꯥꯞꯊꯣꯔꯛꯄꯗꯒꯤ ꯅꯣꯡꯃꯩ ꯃꯔꯨꯅ ꯄꯥꯟꯗꯨꯅ ꯃꯤꯑꯣꯏ ꯑꯃ ꯁꯣꯛꯂꯦ ꯍꯥꯏꯔꯤ꯫ ꯊꯧꯗꯣꯛ ꯑꯁꯤ ꯉꯔꯥꯡ ꯅꯨꯃꯤꯗꯥꯡ ꯄꯨꯡ 10ꯔꯣꯝ ꯍꯦꯜꯂꯛꯄꯗ ꯊꯣꯛꯈꯤꯕꯅꯤ꯫ ꯊꯧꯗꯣꯛ ꯑꯗꯨꯗ ꯅꯣꯡꯃꯩ ꯃꯔꯨꯅ ꯄꯥꯟꯕꯗꯒꯤ ꯁꯣꯛꯂꯕ ꯃꯤꯑꯣꯏ ꯑꯗꯨꯒꯤ ꯃꯃꯤꯡ ꯂꯥꯏꯁ꯭ꯔꯝ ꯂꯣꯀꯦꯟ, ꯆꯍꯤ 51, ꯑꯄꯣꯛꯄ ꯂꯩꯈꯤꯗ꯭ꯔꯕ ꯂꯣꯀꯦꯁꯣꯔ ꯀꯧꯏ꯫ ꯀ꯭ꯋꯥꯀꯩꯊꯦꯜ ꯊꯧꯅꯥꯎꯖꯝ ꯂꯩꯀꯥꯏꯗꯒꯤꯅꯤ ꯍꯥꯏꯔꯤ꯫ ꯊꯧꯗꯣꯛ ꯑꯗꯨꯗ ꯁꯣꯛꯂꯕ ꯂꯥꯏꯁ꯭ꯔꯝ ꯂꯣꯀꯦꯟꯒꯤ ꯑꯄꯣꯛꯄꯤ ꯃꯃꯥ ꯂꯥꯏꯁ꯭ꯔꯝ ꯑꯣꯡꯕꯤ ꯄꯥꯇꯦꯁꯣꯔꯤꯅ ꯍꯥꯏ, ꯃꯍꯥꯛꯀꯤ ꯃꯆꯥꯅꯨꯄꯥ ꯂꯣꯀꯦꯟ ꯁꯦꯅꯥꯄꯇꯤꯗ ꯑꯣꯖꯥ ꯑꯣꯏꯗꯨꯅ ꯂꯩꯕꯅꯤ꯫ ꯌꯨꯝꯗ ꯂꯥꯛꯇꯨꯅ ꯂꯩꯕ ꯀꯨꯏꯗ꯭ꯔꯤ꯫ ꯉꯔꯥꯡ ꯅꯨꯃꯤꯗꯥꯡ ꯑꯁꯤ ꯂꯩꯀꯥꯏ ꯑꯗꯨꯗ ꯂꯩꯃꯤꯟꯅꯕ ꯊꯣꯉꯥꯝ ꯅꯣꯕꯣ, ꯆꯍꯤ 51, ꯑꯄꯣꯛꯄ ꯖꯥꯇ꯭ꯔꯥ ꯀꯧꯕ ꯃꯤꯑꯣꯏ ꯑꯃꯒ ꯊꯣꯛꯃꯤꯟꯅꯈꯤꯕꯅꯤ꯫ ꯃꯗꯨꯒꯤ ꯃꯇꯨꯡꯗ ꯅꯨꯃꯤꯗꯥꯡ ꯄꯨꯡ 10ꯔꯣꯝ ꯈꯔ ꯍꯦꯜꯂꯛꯄ ꯑꯗꯨꯋꯥꯏꯗ ꯅꯣꯡꯃꯩ ꯀꯥꯞꯄꯒꯤ ꯃꯈꯣꯜ ꯃꯔꯤꯔꯛ ꯇꯥꯈꯤ꯫ ꯅꯣꯡꯃꯩ ꯃꯈꯣꯜ ꯇꯥꯈꯤꯕ ꯑꯗꯨꯒ ꯏꯀꯥꯟ ꯀꯥꯟꯅꯗꯅ ꯃꯍꯥꯛꯀꯤ ꯃꯆꯥꯅꯨꯄꯥ ꯂꯣꯀꯦꯟ ꯅꯣꯡꯃꯩꯅ ꯐꯥꯜꯂꯦ ꯍꯥꯏꯗꯨꯅ ꯃꯌꯨꯝꯗ ꯆꯦꯟꯁꯤꯜꯂꯛꯈꯤ꯫ ꯃꯍꯥꯛꯀꯤ ꯃꯆꯥꯅꯨꯄꯥ ꯂꯣꯀꯦꯟꯅ ꯇꯝꯕꯗ ꯂꯩꯀꯥꯏ ꯑꯗꯨꯗ ꯂꯩꯃꯤꯟꯅꯕ ꯊꯣꯉꯥꯝ ꯅꯣꯕꯣꯒ ꯃꯍꯥꯛꯀꯤ ꯍꯦꯛ ꯄꯣꯛꯃꯤꯟꯅꯕ ꯃꯌꯥꯝꯕ ꯊꯣꯉꯥꯝ ꯏꯕꯣꯆꯥꯎꯕꯒ ꯈꯠꯅ ꯆꯩꯅꯕ ꯊꯣꯛꯄꯗꯒꯤ ꯏꯕꯣꯆꯥꯎꯕꯅ ꯅꯣꯡꯃꯩ ꯄꯨꯊꯣꯛꯇꯨꯅ ꯀꯥꯞꯄꯗ ꯃꯉꯣꯟꯗ ꯐꯥꯜꯂꯦ ꯍꯥꯏꯗꯨꯅ ꯇꯝꯈꯤ꯫ ꯃꯍꯥꯛꯀꯤ ꯃꯆꯥꯅꯨꯄꯥ ꯂꯣꯀꯦꯟ ꯃꯉꯛꯁꯝ, ꯃꯈꯨꯗꯥꯡ, ꯅꯪꯒꯜ ꯑꯃꯁꯨꯡ ꯈ꯭ꯋꯥꯡꯒꯤ ꯁꯔꯨꯛꯇ ꯅꯣꯡꯃꯩ ꯃꯔꯨꯅ ꯄꯥꯟꯗꯨꯅ ꯍꯧꯖꯤꯛ ꯁꯤꯖ ꯍꯣꯁꯄꯤꯇꯥꯜꯗ ꯂꯥꯏꯀꯠꯅꯗꯨꯅ ꯑꯣꯕꯖꯔꯕꯦꯁꯟꯗ ꯂꯩꯔꯤ ꯍꯥꯏꯅ ꯂꯣꯀꯦꯟꯒꯤ ꯃꯃꯥ ꯄꯥꯇꯦꯁꯣꯔꯤꯅ ꯐꯣꯡꯗꯣꯔꯛꯈꯤ꯫ ꯊꯧꯗꯣꯛ ꯑꯗꯨꯒ ꯃꯔꯤ ꯂꯩꯅꯅ ꯀ꯭ꯋꯥꯀꯩꯊꯦꯜ ꯊꯧꯅꯥꯎꯖꯝ ꯂꯩꯀꯥꯏ ꯅꯨꯄꯤ ꯂꯨꯞꯀꯤ ꯁꯦꯀ꯭ꯔꯦꯇꯔꯤ ꯇꯤ.ꯑꯦꯆ. ꯕꯤꯗ꯭ꯌꯥꯄꯇꯤꯅ ꯍꯥꯏ, ꯊꯧꯗꯣꯛ ꯑꯗꯨꯗ ꯍꯛꯊꯦꯡꯅꯅ ꯆꯩꯅꯔꯤꯕ ꯊꯣꯉꯥꯝ ꯏꯆꯥꯎꯕ ꯑꯃꯁꯨꯡ ꯃꯍꯥꯛꯀꯤ ꯃꯆꯥꯅꯨꯄꯥ ꯑꯅꯤ ꯉꯔꯥꯡ ꯂꯝꯐꯦꯜ ꯄꯨꯂꯤꯁꯅ ꯐꯥꯒꯠꯈ꯭ꯔꯦ꯫ ꯊꯧꯑꯣꯡ ꯑꯗꯨꯅ ꯂꯩꯀꯥꯏ ꯑꯗꯨꯗ ꯑꯃꯁꯨꯡ ꯂꯩꯀꯥꯏ ꯑꯗꯨꯒꯤ ꯃꯤꯌꯥꯝꯗ ꯑꯀꯤ ꯇꯨꯖꯨꯡꯕ ꯄꯣꯛꯍꯜꯂꯦ꯫ ꯇꯨꯡꯗ ꯑꯃꯨꯛ ꯍꯟꯅ ꯑꯗꯨꯒꯨꯝꯕ ꯊꯧꯗꯣꯛ ꯊꯣꯛꯍꯟꯅꯤꯡꯗꯦ ꯍꯥꯏꯈꯤ꯫ ꯄꯥꯜꯂꯤꯁꯤ ꯑꯩꯒꯤ ꯏꯆꯥꯁꯤ ꯃꯣꯏꯅ ꯀꯔꯝꯕ ꯅꯨꯡꯉꯥꯏꯇꯕ ꯂꯩꯒꯦ ꯁꯤꯅꯤꯗ꯫ ꯂꯩꯀꯥꯏꯁꯤꯗ ꯃꯥꯁꯦ ꯅꯣꯡꯇ ꯈꯠꯅꯕ ꯃꯤ ꯅꯠꯇꯦ ꯍꯥꯏꯕ꯫ ꯀꯔꯝꯕ ꯅꯨꯡꯉꯥꯏꯇꯕ ꯂꯩꯗꯅ ꯃꯥꯒꯤ ꯃꯔꯨ ꯃꯔꯤ ꯀꯥꯞꯊꯣꯔꯛꯄꯁꯤꯗ ꯈꯠꯅꯔꯤꯕ ꯃꯅꯥꯎꯅꯨꯄꯥꯁꯤꯗꯗꯤ ꯄꯥꯟꯗ꯭ꯔꯦ ꯍꯥꯏꯕ꯫ ꯑꯩꯒꯤ ꯏꯆꯥꯁꯤꯗ ꯂꯣꯏꯅ ꯄꯥꯜꯂꯦ ꯍꯥꯏꯕ꯫ ꯉꯔꯥꯡ ꯑꯩꯈꯣꯏꯅ ꯅꯣꯡꯃꯩ ꯃꯈꯣꯟ ꯇꯥꯈ꯭ꯔꯕ ꯃꯇꯨꯡꯗ ꯀꯥꯡꯁꯤ ꯈꯤꯡꯉꯛꯑꯦ꯫ ꯊꯣꯛꯑꯒ ꯌꯦꯡꯕ ꯃꯇꯝꯗ ꯅꯣꯡꯃꯩ ꯄꯥꯜꯂꯦꯅ ꯂꯩꯔꯝꯃꯦ꯫ ꯃꯌꯥꯝꯁꯦ ꯂꯣꯏ ꯊꯣꯛꯅꯔꯛꯑꯦ ꯀꯥꯡꯁꯤ ꯈꯤꯡꯉꯝꯅꯤꯅ꯫ ꯃꯥꯁꯦ ꯗꯥꯛꯇꯔ ꯄꯨꯅꯕ ꯈꯣꯠꯅꯕ ꯍꯥꯏꯅ ꯇꯧꯔꯒ, ꯑꯗꯒꯤꯗꯤ ꯄꯨꯂꯤꯁ ꯂꯥꯛꯑꯦ꯫ ꯄꯨꯂꯤꯁ ꯂꯥꯛꯑꯒ ꯐꯥꯈ꯭ꯔꯦ ꯀꯥꯞꯄꯤꯕ ꯏꯃꯨꯡꯒꯤ ꯃꯤꯁꯤꯡꯁꯦ꯫ ꯃꯔꯨ ꯃꯔꯤ ꯄꯥꯜꯂꯦ꯫ ꯑꯃꯅ ꯉꯛꯁꯝꯗ, ꯑꯃꯅ ꯈꯨꯗꯥꯡꯒꯤ ꯀꯩꯅꯣꯁꯦꯁꯤꯗ, ꯑꯅꯤ ꯑꯃꯅ ꯈ꯭ꯋꯥꯡꯗ ꯄꯥꯜꯂꯦ꯫ ꯈ꯭ꯋꯥꯡꯗ ꯄꯥꯟꯕꯒꯤ ꯄꯣꯠ ꯑꯅꯤꯁꯤꯒ, ꯑꯗꯒꯤ ꯈꯨꯠꯀꯤꯁꯤꯒ, ꯃꯥꯁꯦ ꯀꯩꯅꯣ ꯍꯧꯖꯤꯛꯁꯦ ꯃꯔꯨꯁꯦ ꯃꯅꯨꯡꯗ ꯊꯤꯕ ꯈꯪꯗꯗꯅ ꯑꯣꯕꯖꯔꯕꯦꯁꯟꯒꯤ ꯀꯩꯅꯣꯗ ꯂꯩ꯫ ꯑꯗꯨꯒ ꯉꯛꯁꯝꯒꯤꯗꯨꯗꯤ ꯉꯔꯥꯡ ꯈꯨꯗꯛꯇ ꯑꯗꯨꯝ ꯂꯧꯊꯣꯛꯈ꯭ꯔꯦ꯫ ꯂꯥꯏꯁꯦꯟꯁ ꯒꯟ ꯑꯣꯏꯔꯁꯨ, ꯑꯃ ꯑꯣꯏꯔꯁꯨ, ꯁꯨꯃꯥꯏꯅ ꯂꯩꯀꯥꯏꯗ ꯑꯣꯏꯁꯅꯨ, ꯑꯗꯒꯤ ꯃꯤ ꯑꯃꯗ ꯑꯣꯏꯁꯅꯨ, ꯑꯃꯗ ꯑꯣꯏꯁꯅꯨ, ꯁꯨꯃꯥꯏꯅ ꯁꯤꯖꯤꯟꯅꯐꯝ ꯆꯥꯗꯅ ꯑꯩꯈꯣꯏꯒꯤ ꯑꯀꯤ ꯑꯈꯪ ꯊ꯭ꯔꯦꯠ ꯄꯤꯕꯁꯦ, ꯁꯤꯁꯦ ꯌꯥꯝꯅ ꯅꯨꯡꯉꯥꯏꯖꯗꯦ꯫ ꯃꯅꯤꯄꯨꯔꯕꯨ ꯏꯟꯗꯤꯌꯥꯗ ꯏꯂꯤꯒꯦꯜ ꯑꯣꯏꯕ ꯃꯑꯣꯡꯗ ꯑꯦꯅꯦꯛꯁꯦꯁꯟ ꯇꯧꯈꯤꯕ ꯑꯃꯗꯤ ꯏꯟꯗꯤꯌꯥ ꯒꯚꯔꯟꯃꯦꯟꯠꯅ ꯅꯝꯗꯨꯅ ꯂꯧꯁꯤꯟꯈꯤꯕꯒꯤ ꯃꯍꯩ ꯑꯣꯏꯅ ꯃꯤꯁꯤ ꯃꯤꯅꯥ, ꯃꯤꯑꯣꯠ ꯃꯤꯅꯩ, ꯕꯟ ꯕ꯭ꯂꯣꯀꯦꯗ, ꯕꯣꯝ ꯕ꯭ꯂꯥꯁ꯭ꯠ ꯑꯃꯗꯤ ꯇꯣꯉꯥꯟ ꯇꯣꯉꯥꯟꯕ ꯏꯁꯨ ꯀꯌꯥ ꯂꯩꯔꯤꯕ ꯑꯁꯤꯗꯒꯤ ꯀꯣꯛꯍꯟꯅꯕ ꯗꯤ ꯖꯨꯔꯦ ꯑꯃꯗꯤ ꯗꯤ ꯐꯦꯛꯇꯣ ꯑꯣꯏꯕ ꯃꯅꯤꯄꯨꯔ ꯒꯚꯔꯟꯃꯦꯟꯠ ꯑꯃ ꯂꯩꯍꯟꯅꯕꯒꯤꯗꯃꯛ ꯀꯨꯝꯖꯥ 2022ꯗ ꯃꯅꯤꯄꯨꯔ ꯁ꯭ꯇꯦꯠ ꯀꯟꯁꯇꯤꯇ꯭ꯌꯨꯁꯟ ꯑꯦꯛꯠ 1947ꯒꯤ ꯃꯈꯥꯗ ꯖꯦꯅꯔꯦꯜ ꯏꯂꯦꯛꯁꯟ ꯄꯥꯡꯊꯣꯛꯇꯨꯅ ꯍꯧꯖꯤꯛ ꯂꯩꯔꯤꯕ ꯗꯤ ꯐꯦꯛꯇꯣ ꯏꯟꯗꯤꯌꯥꯟ ꯒꯚꯔꯟꯃꯦꯟꯠꯄꯨ ꯃꯨꯊꯠꯅꯕ ꯔꯤꯖꯣꯂꯨꯁꯟ ꯂꯧꯔꯦ ꯍꯥꯏꯅ de jure Government of Manipur, Government in Exile in Londonꯒꯤ chief minister Yambem ꯕꯤꯔꯦꯟꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯏꯝꯐꯥꯜ ꯏꯁ ꯀꯃꯥꯟꯗꯣ ꯑꯃꯗꯤ ꯇꯔꯨꯛꯁꯨꯕ ꯑꯁꯥꯝ ꯔꯥꯏꯐꯜꯁꯀ ꯑꯄꯨꯟꯕ ꯇꯤꯝ ꯑꯃꯅ ꯍꯧꯈꯤꯕ ꯗꯤꯁꯦꯝꯕꯔ 27ꯀꯤ ꯅꯨꯡꯊꯤꯜ ꯄꯨꯡ 3ꯔꯣꯝ ꯇꯥꯕ ꯃꯇꯝꯗ ꯏꯝꯐꯥꯜ ꯋꯦꯁ ꯗꯤꯁꯇ꯭ꯔꯤꯛꯀꯤ ꯇꯥꯒꯦꯜ ꯈꯣꯡꯕꯥꯟꯒꯤ ꯎꯒꯤ ꯊꯣꯡ ꯃꯌꯥꯗꯒꯤ ꯅꯥꯒꯥ ꯅꯦꯁꯅꯦꯜ ꯀꯥꯎꯟꯁꯤꯜ, NNCꯒꯤ ꯑꯦꯛꯇꯤꯚ ꯀꯥꯗꯔ ꯑꯃ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯂꯥꯡꯒꯣꯜ ꯂꯥꯏꯃꯅꯥꯏꯗꯒꯤ ꯗꯤꯅꯦꯁ ꯒꯣꯜꯃꯩ, ꯆꯍꯤ 35 ꯄꯣꯛꯄ, ꯉꯥꯊꯥꯎꯄꯧ ꯒꯣꯜꯃꯩꯅꯤ ꯍꯥꯏꯔꯤ꯫ ꯐꯥꯔꯕ ꯃꯤꯑꯣꯏ ꯑꯗꯨ ꯃꯈꯥ ꯇꯥꯕ ꯋꯥꯍꯪ ꯄꯥꯎꯍꯪ ꯆꯠꯊꯅꯕ ꯂꯝꯐꯦꯜ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯍꯧꯈꯤꯕ ꯗꯤꯁꯦꯝꯕꯔ 19ꯗ ꯂꯩꯕꯥꯛ ꯁꯤꯟꯕ ꯊꯨꯡꯅ ꯂꯦꯐ ꯄꯥꯔꯇꯤꯅ ꯀꯧꯈꯤꯕ ꯖꯦꯅꯔꯦꯜ ꯁ꯭ꯇ꯭ꯔꯥꯏꯛꯀꯤ ꯃꯅꯨꯡ ꯆꯟꯅ ꯃꯅꯤꯄꯨꯔꯗꯁꯨ ꯆꯠꯊꯈꯤꯕ ꯁ꯭ꯇ꯭ꯔꯥꯏꯛ ꯑꯗꯨꯒ ꯃꯔꯤ ꯂꯩꯅꯅ ꯃꯅꯤꯄꯨꯔ ꯄꯨꯂꯤꯁꯅ ꯐꯥꯖꯤꯟꯈꯤꯕ CPI Manipur state ꯀꯥꯎꯟꯁꯤꯜꯒꯤ ꯖꯦꯅꯔꯦꯜ ꯁꯦꯀ꯭ꯔꯦꯇꯔꯤ L ꯁꯣꯇꯤꯟ ꯀꯨꯃꯥꯔꯕꯨ ꯀꯟꯗꯤꯁꯟ ꯑꯃꯠꯇ ꯌꯥꯎꯗꯅ ꯑꯊꯨꯕ ꯃꯇꯝꯗ ꯊꯥꯗꯣꯔꯛꯅꯕ CPI Langthabal local council ꯑꯃꯗꯤ All Manipur Accredited Social Health Activist Workers Unionꯅ ꯊꯥꯗꯣꯔꯛꯄ ꯇꯣꯉꯥꯟ ꯇꯣꯉꯥꯟꯕ ꯆꯦꯔꯣꯜꯁꯤꯡꯅ ꯇꯛꯁꯤꯜꯂꯛꯂꯤ꯫ Coalition Against Drugs and Alcohol, CADA, District Committee Jiribam ꯑꯃꯗꯤ ꯖꯤꯔꯤꯕꯥꯝꯒꯤ ꯃꯩꯔꯥ ꯄꯥꯏꯕꯤꯁꯤꯡꯒ ꯂꯣꯏꯅꯅ ꯖꯤꯔꯤꯕꯥꯝꯒꯤ ꯃꯐꯝ ꯀꯌꯥꯗ ꯅꯤꯁꯥꯒꯤ ꯃꯥꯌꯣꯛꯇ ꯉꯔꯥꯡ ꯗ꯭ꯔꯥꯏꯚ ꯆꯠꯊꯈ꯭ꯔꯦ꯫ ꯗ꯭ꯔꯥꯏꯚ ꯑꯗꯨꯗ ꯌꯨꯉꯥꯡ ꯑꯃꯗꯤ ꯌꯨꯉꯧ ꯀꯌꯥ ꯐꯥꯒꯠꯄ ꯉꯝꯈ꯭ꯔꯦ꯫ ꯐꯥꯒꯠꯂꯕ ꯌꯨꯁꯤꯡ ꯑꯗꯨ ꯖꯤꯔꯤꯕꯥꯝꯒꯤ ꯕꯥꯎꯄꯔꯥꯗ ꯂꯩꯕ ꯏꯔꯥꯕꯣꯠ ꯁ꯭ꯇꯦꯆꯨ ꯃꯃꯥꯡꯗ ꯃꯩ ꯊꯥꯗꯨꯅ ꯃꯥꯡꯍꯟꯈ꯭ꯔꯦ꯫ ꯊꯧꯕꯥꯜ ꯗꯤꯁꯇ꯭ꯔꯤꯛꯀꯤ ꯃꯅꯨꯡ ꯆꯟꯕ ꯋꯥꯡꯖꯤꯡ SK ꯂꯩꯀꯥꯏꯗ ꯂꯩꯕ ꯄ꯭ꯔꯤꯌꯣ ꯕ꯭ꯔꯠꯇ ꯁꯔꯃ ꯃꯥꯟꯗꯣꯞꯇ ꯅꯤꯁꯥꯅ ꯈꯨꯟꯅꯥꯏꯗ ꯄꯤꯕ ꯆꯩꯊꯦꯡ ꯑꯃꯁꯨꯡ ꯃꯁꯤꯕꯨ ꯊꯤꯡꯕꯗ ꯃꯤꯌꯥꯝꯒꯤ ꯊꯧꯗꯥꯡ ꯍꯥꯏꯕ ꯍꯤꯔꯝꯗ ꯃꯤꯌꯥꯝꯒꯤ ꯑꯣꯏꯕ ꯈꯟꯅ ꯅꯩꯅꯕ ꯃꯤꯐꯝ ꯑꯃ ꯉꯁꯤ ꯄꯥꯡꯊꯣꯛꯈ꯭ꯔꯦ꯫ ꯃꯤꯐꯝ ꯑꯗꯨ ꯅꯨꯄꯤ ꯂꯨꯞ ꯋꯥꯡꯖꯤꯡ ꯑꯃꯁꯨꯡ ꯀꯥꯗꯥ ꯊꯧꯕꯥꯜ ꯗꯤꯁꯇ꯭ꯔꯤꯛ ꯀꯃꯤꯇꯤꯅ ꯄꯨꯟꯅ ꯈꯨꯠꯁꯝꯅꯗꯨꯅ ꯄꯥꯡꯊꯣꯛꯄꯅꯤ꯫ ꯕꯥꯁꯤꯈꯣꯡ ꯄꯥꯟꯊꯣꯏꯕꯤ ꯌꯨꯊ ꯀ꯭ꯂꯕ, ꯕꯥꯁꯤꯈꯣꯡ ꯀꯣꯡꯕ ꯏꯔꯣꯡ ꯋꯨꯃꯦꯟꯁ ꯋꯦꯜꯐꯤꯌꯔ ꯑꯦꯁꯣꯁꯤꯌꯦꯁꯟꯅ ꯏꯔꯤꯜꯕꯨꯡ ꯄꯨꯂꯤꯁ ꯁ꯭ꯇꯦꯁꯟꯒꯤ ꯑꯣꯐꯤꯁꯔ ꯏꯟꯆꯥꯔꯖꯀ ꯈꯨꯠꯁꯝꯅꯔꯒ ꯏꯝꯐꯥꯜ ꯏꯁꯀꯤ ꯕꯥꯁꯤꯈꯣꯡꯅ ꯀꯣꯟꯅꯕ ꯃꯐꯝꯁꯤꯡꯗ ꯅꯤꯁꯥ ꯊꯤꯡꯕꯒꯤ ꯑꯀꯟꯕ ꯈꯣꯡꯖꯪ ꯆꯪꯁꯤꯜꯂꯤꯉꯩ ꯆꯩꯔꯛꯇ OC transfer ꯇꯧꯈꯤꯕ ꯑꯁꯤ ꯌꯥꯅꯤꯡꯗꯦ ꯍꯥꯏꯔꯛꯂꯤ꯫ ꯅꯤꯁꯥ ꯊꯤꯡꯕꯒꯤ ꯈꯣꯡꯖꯪ ꯑꯁꯤ ꯂꯣꯏꯁꯤꯟꯗ꯭ꯔꯤ ꯐꯥꯎꯕ OC ꯑꯁꯤ ꯃꯈꯥ ꯇꯥꯅ ꯏꯔꯤꯜꯕꯨꯡ ꯄꯨꯂꯤꯁ ꯁ꯭ꯇꯦꯁꯟꯗ ꯂꯩꯍꯟꯕꯤꯌꯨ ꯍꯥꯏꯅ ꯕꯥꯁꯤꯈꯣꯡ ꯄꯥꯟꯊꯣꯏꯕꯤ ꯌꯨꯊ ꯀ꯭ꯂꯕꯅ ꯆꯤꯐ ꯃꯤꯅꯤꯁꯇꯔ ꯕꯤꯔꯦꯟꯗ ꯑꯄꯤꯜ ꯇꯧꯔꯛꯂꯤ꯫ FCI ꯁꯉꯥꯏꯄ꯭ꯔꯧꯒꯤ ꯋꯥꯊꯣꯛꯀ ꯃꯔꯤ ꯂꯩꯅꯅ ꯐꯥꯖꯤꯟꯈꯤꯕ ꯁꯤꯟꯃꯤ 31 ꯀꯟꯗꯤꯁꯟ ꯑꯃꯠꯇ ꯌꯥꯎꯗꯅ ꯑꯊꯨꯕ ꯃꯇꯝꯗ ꯊꯥꯗꯣꯛꯂꯛꯀꯗꯕꯅꯤ ꯑꯃꯗꯤ ꯂꯩꯔꯤꯕ ꯋꯥꯊꯣꯛ ꯑꯊꯨꯕ ꯃꯇꯝꯗ ꯂꯣꯏꯁꯤꯟꯒꯗꯕꯅꯤ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯆꯦꯔꯣꯜ ꯑꯃꯅ ꯈꯪꯍꯜꯂꯛꯂꯤ꯫ ꯅꯥꯀꯜ ꯑꯃꯔꯣꯝꯗ, NR ꯃꯊꯥꯏ ꯏꯟꯇꯔꯄ꯭ꯔꯥꯏꯖꯦꯁꯅ FCI ꯁꯉꯥꯏꯄ꯭ꯔꯧꯗ ꯑꯅꯧꯕ ꯁꯤꯟꯃꯤ ꯀꯌꯥ ꯄꯨꯁꯤꯟꯗꯨꯅ ꯊꯕꯛ ꯁꯨꯍꯜꯂꯤꯕ ꯑꯁꯤ ꯁꯤꯟꯃꯤꯁꯤꯡ ꯑꯁꯤꯗꯒꯤ ꯄꯩꯁꯥ ꯂꯧꯕ ꯌꯥꯅꯕꯒꯤꯗꯃꯛ ꯆꯠꯊꯔꯛꯄ ꯊꯧꯑꯣꯡ ꯑꯃꯅꯤ ꯍꯥꯏꯅ CAF and Beedi Labourers Welfare Associationꯅ ꯊꯥꯗꯣꯔꯛꯄ ꯆꯦꯔꯣꯜ ꯑꯃꯗ ꯃꯔꯥꯜ ꯁꯤꯔꯛꯂꯤ꯫ ꯂꯣꯏꯅꯅ ꯂꯩꯉꯥꯛ ꯑꯃꯗꯤ FCIꯅ ꯁꯤꯟꯃꯤꯁꯤꯡꯒꯤ ꯋꯥꯀꯠ ꯇꯥꯕꯒꯤ ꯃꯍꯨꯠꯇ ꯀꯣꯟꯇ꯭ꯔꯦꯛꯇꯔꯁꯤꯡꯅ ꯇꯧꯅꯤꯡꯕꯇ ꯇꯧꯍꯟꯕꯒꯤ ꯊꯧꯑꯣꯡꯁꯨ ꯑꯀꯟꯕ ꯃꯑꯣꯡꯗ ꯌꯥꯅꯤꯡꯗꯕ ꯐꯣꯡꯗꯣꯔꯛꯄꯒ ꯂꯣꯏꯅꯅ ꯂꯥꯛꯂꯤꯕ ꯖꯅꯋꯥꯔꯤ 2ꯗꯒꯤ ꯁꯉꯥꯏꯄ꯭ꯔꯧꯒꯤ ꯒꯣꯗꯥꯎꯟ ꯌꯥꯎꯅ ꯁ꯭ꯇꯦꯠꯀꯤ ꯒꯣꯗꯥꯎꯟꯒꯤ ꯊꯕꯛ ꯁꯨꯕ ꯂꯦꯞꯄꯒꯤ ꯈꯣꯡꯖꯪ ꯆꯪꯁꯤꯜꯂꯒꯅꯤ ꯍꯥꯏꯅ ꯆꯦꯔꯣꯜ ꯑꯁꯤꯅ ꯃꯈꯥ ꯇꯥꯔꯤ꯫ ꯃꯅꯤꯄꯨꯔ ꯐꯣꯔꯦꯁ ꯗꯤꯄꯥꯔꯠꯃꯦꯟꯠꯀꯤ ꯁ꯭ꯄ꯭ꯔꯤꯡ ꯁꯦꯗ ꯗꯤꯕꯂꯞꯃꯦꯟꯠ ꯄ꯭ꯔꯣꯒ꯭ꯔꯥꯝꯒꯤ ꯃꯈꯥꯗ ꯂꯝꯗꯦꯡ ꯃꯈꯥ ꯂꯩꯀꯥꯏꯒꯤ ꯃꯤꯌꯥꯝꯗ ꯊꯛꯅꯕ ꯏꯁꯤꯡ ꯐꯪꯍꯟꯒꯗꯧꯔꯤꯕ ꯁ꯭ꯄ꯭ꯔꯤꯡ ꯁꯦꯗ ꯑꯃ ꯉꯁꯤ ꯆꯤꯐ ꯀꯟꯖꯔꯚꯦꯇꯔ ꯑꯣꯐ ꯐꯣꯔꯦꯁ Th Mahendra ꯄ꯭ꯔꯇꯥꯞꯅ ꯃꯥꯏꯈꯨꯝ ꯍꯥꯡꯗꯣꯛꯈ꯭ꯔꯦ꯫ ꯁꯦꯗ ꯑꯁꯤꯅ ꯈꯨꯟꯖꯥꯁꯤꯡꯗ ꯃꯍꯤꯛ ꯆꯦꯟꯗꯕ ꯑꯃꯗꯤ ꯍꯛꯆꯥꯡꯗ ꯀꯥꯟꯅꯕ ꯄꯤꯕ ꯃꯤꯅꯔꯦꯜ ꯁꯨꯅ ꯌꯥꯎꯕ ꯑꯔꯨꯕ ꯏꯁꯤꯡ ꯐꯪꯍꯟꯕ ꯉꯝꯂꯒꯅꯤ ꯍꯥꯏꯅ ꯃꯍꯦꯟꯗ꯭ꯔ ꯄ꯭ꯔꯇꯥꯞꯅ ꯐꯣꯡꯗꯣꯛꯈ꯭ꯔꯦ꯫ ꯂꯝꯗꯦꯡ ꯃꯈꯥ ꯂꯩꯀꯥꯏꯗ ꯂꯩꯕ ꯏꯃꯥ ꯂꯥꯏ ꯈꯣꯔꯦꯝꯕꯤ ꯂꯥꯏꯕꯨꯡ ꯃꯅꯥꯛꯇ ꯄꯥꯡꯊꯣꯛꯈꯤꯕ ꯁꯦꯗ ꯃꯥꯏꯈꯨꯝ ꯍꯥꯡꯕꯒꯤ ꯊꯧꯔꯝ ꯑꯗꯨꯗ ꯆꯤꯐ ꯀꯟꯖꯔꯚꯦꯇꯔꯅ ꯃꯈꯥ ꯇꯥꯔꯗꯨꯅ ꯐꯣꯔꯦꯁ ꯗꯤꯄꯥꯔꯠꯃꯦꯟꯠꯅ ꯄꯥꯏꯈꯠꯂꯤꯕ ꯇꯣꯉꯥꯟ ꯇꯣꯉꯥꯟꯕ ꯊꯕꯛꯁꯤꯡꯗ ꯃꯤꯌꯥꯝꯅ ꯆꯥꯎꯅ ꯃꯇꯦꯡ ꯄꯥꯡꯂꯛꯂꯤ꯫ ꯎꯃꯪ ꯋꯥꯃꯪ ꯌꯣꯛꯈꯠꯄ ꯑꯁꯤꯅ ꯑꯀꯣꯏꯕꯒꯤ ꯐꯤꯕꯝ ꯐꯒꯠꯍꯟꯗꯨꯅ ꯑꯃꯗꯤ ꯏꯁꯤꯡ ꯅꯨꯡꯁꯤꯠ ꯁꯦꯡꯍꯟꯗꯨꯅ ꯇꯤꯟꯖꯪ ꯀꯥꯏꯖꯪꯗꯕ ꯈꯨꯟꯅꯥꯏ ꯑꯃ ꯑꯣꯏꯅꯕ ꯑꯩꯈꯣꯏ ꯄꯨꯟꯅ ꯍꯣꯠꯅꯃꯤꯟꯅꯁꯤ ꯍꯥꯏꯅ ꯃꯍꯥꯛꯅ ꯐꯣꯡꯗꯣꯛꯈꯤ꯫ ꯅꯥꯀꯜ ꯑꯃꯔꯣꯝꯗ ꯂꯩꯀꯥꯏ ꯑꯗꯨꯒꯤ ꯃꯤꯌꯥꯝꯅ ꯐꯣꯡꯗꯣꯔꯛꯄꯗ ꯉꯁꯤ ꯃꯥꯏꯈꯨꯝ ꯍꯥꯡꯗꯣꯛꯂꯤꯕ ꯁꯦꯗ ꯑꯁꯤꯒꯤ ꯃꯐꯝ ꯑꯁꯤ ꯆꯍꯤ ꯈꯔꯒꯤ ꯃꯃꯥꯡꯗ ꯏꯀꯣꯛ ꯀꯣꯛꯅ ꯎ ꯋꯥ ꯍꯧꯗꯅ ꯂꯩꯔꯝꯕ ꯃꯐꯝꯅꯤ꯫ ꯅꯣꯡꯖꯨꯊꯥ ꯃꯇꯝꯗ ꯎ ꯋꯥ ꯍꯧꯗꯕꯅ ꯃꯔꯝ ꯑꯣꯏꯔꯒ ꯆꯤꯡꯗꯒꯤ ꯀꯥꯏꯊꯔꯛꯄ ꯂꯩꯕꯥꯛꯁꯤꯡꯅ ꯂꯝꯕꯤ ꯆꯠꯄ ꯌꯥꯔꯝꯗꯦ꯫ ꯑꯗꯨꯕꯨ ꯐꯣꯔꯦꯁ ꯗꯤꯄꯥꯔꯠꯃꯦꯟꯠꯀꯤ ꯃꯇꯦꯡꯒ ꯂꯣꯏꯅꯅ ꯎꯃꯪ ꯌꯣꯛꯈꯠꯄꯗꯒꯤ ꯉꯁꯤꯗꯤ ꯂꯣꯛꯀꯤ ꯑꯔꯨꯕ ꯏꯁꯤꯡ ꯅꯤꯡꯊꯤꯅ ꯐꯪꯕ ꯉꯝꯂꯛꯂꯦ ꯍꯥꯏꯅ ꯅꯨꯡꯉꯥꯏꯕ ꯐꯣꯡꯗꯣꯛꯈꯤ꯫ ꯑꯗꯩ ꯐꯣꯔꯦꯁ ꯗꯤꯄꯥꯔꯠꯃꯦꯟꯠꯅꯁꯨ ꯎꯃꯪ ꯋꯥꯃꯪꯁꯤꯁꯨ ꯑꯃꯨꯛ ꯍꯦꯟꯅ ꯐꯒꯠꯅꯕ ꯑꯩꯈꯣꯏꯒꯤ ꯃꯈꯜ ꯃꯈꯥꯒꯤ ꯁ꯭ꯀꯤꯝꯒꯤ ꯃꯈꯥꯗ ꯑꯩꯈꯣꯏ ꯊꯥꯖꯤꯟꯕ, ꯑꯗꯒꯤ ꯃꯩ ꯆꯥꯍꯟꯗꯕ, ꯃꯇꯝ ꯃꯇꯝꯒꯤ ꯑꯣꯏꯕ ꯊꯕꯛ ꯊꯧꯔꯝ ꯀꯌꯥꯝ ꯄꯥꯏꯈꯠꯂꯛꯄꯗꯒꯤ ꯃꯔꯨꯑꯣꯏꯅ ꯄ꯭ꯔꯖꯥꯅ ꯑꯆꯧꯕ ꯃꯇꯦꯡ ꯄꯤꯕꯤꯕꯗꯒꯤ ꯉꯁꯤꯒꯤ ꯐꯤꯕꯝꯁꯤ ꯂꯥꯛꯄꯅꯦ꯫ ꯑꯩꯈꯣꯏꯒꯤ ꯄ꯭ꯔꯖꯥꯁꯤꯡꯁꯤ ꯃꯁꯥ ꯃꯎ ꯐꯕ, ꯅꯨꯡꯉꯥꯏꯕ ꯌꯥꯏꯐꯕ, ꯑꯗꯒꯤ ꯁꯦꯟꯊꯣꯛ ꯂꯝꯕꯤ ꯍꯦꯟꯒꯠꯂꯛꯄꯗ ꯑꯆꯧꯕ ꯃꯇꯦꯡ ꯑꯃ ꯑꯣꯏꯒꯅꯤ꯫ ꯑꯗꯨꯅ ꯑꯩꯈꯣꯏ ꯄꯨꯟꯅ ꯃꯅꯤꯄꯨꯔꯒꯤ ꯄ꯭ꯔꯖꯥ ꯀꯥꯆꯤꯟ ꯀꯣꯌꯥ ꯆꯤꯡ ꯃꯥꯟꯗ ꯇꯝꯗ ꯂꯩꯔꯤꯕ ꯈ꯭ꯋꯥꯏ ꯈꯤꯕꯤꯛ ꯑꯩꯈꯣꯏꯅ ꯎꯃꯪꯁꯤ ꯌꯣꯛꯈꯠꯄꯒꯤ ꯃꯅꯤꯄꯨꯔ ꯁꯔꯀꯥꯔꯅ ꯂꯧꯈꯠꯂꯤꯕ ꯈꯣꯡꯊꯥꯡꯁꯦ ꯄꯨꯟꯅ ꯑꯩꯈꯣꯏ ꯁꯔꯨꯛ ꯌꯥꯃꯤꯟꯅꯗꯨꯅ ꯆꯤꯡꯁꯤꯡꯁꯦ, ꯎꯃꯪꯁꯤꯡꯁꯦ ꯑꯁꯪꯕ ꯎꯃꯪ ꯑꯣꯏꯍꯜꯂꯒ ꯑꯩꯈꯣꯏꯁꯦ ꯅꯨꯡꯉꯥꯏ ꯌꯥꯏꯐꯕ ꯂꯝꯗꯝ ꯑꯃ ꯑꯣꯏꯍꯟꯁꯤ꯫ ꯁꯛꯅꯥꯏꯔꯕ ꯖꯔꯅꯦꯂꯤꯁ NK ꯁꯅꯥꯖꯥꯎꯕꯒꯤ 83ꯔꯛ ꯁꯨꯕ ꯃꯄꯣꯛ ꯀꯨꯝꯑꯣꯟ ꯊꯧꯔꯝ ꯉꯁꯤ ꯄꯦꯂꯦꯁ ꯀꯝꯄꯥꯎꯟꯗ ꯂꯩꯕ ꯂꯝꯌꯥꯟꯕ ꯁꯪꯂꯦꯟꯗ ꯄꯥꯡꯊꯣꯛꯈ꯭ꯔꯦ꯫ NK ꯁꯅꯥꯖꯥꯎꯕ ꯃꯦꯃꯣꯔꯤꯌꯦꯜ ꯇ꯭ꯔꯁꯅ ꯁꯤꯟꯗꯨꯅ ꯄꯥꯡꯊꯣꯛꯈꯤꯕ ꯀꯨꯝꯑꯣꯟ ꯊꯧꯔꯝ ꯑꯗꯨꯒ ꯃꯔꯤ ꯂꯩꯅꯅ ꯑꯍꯥꯟꯕ NK ꯁꯅꯥꯖꯥꯎꯕ ꯃꯦꯃꯣꯔꯤꯌꯦꯜ ꯂꯦꯛꯆꯔꯒꯤ ꯊꯧꯔꯝꯁꯨ ꯄꯥꯡꯊꯣꯛꯈꯤ꯫ ꯊꯧꯔꯝ ꯑꯗꯨꯗ ꯁꯔꯨꯛ ꯌꯥꯈꯤꯕꯁꯤꯡꯅ ꯂꯩꯈꯤꯗ꯭ꯔꯕ ꯁꯛꯅꯥꯏꯔꯕ ꯖꯔꯅꯦꯂꯤꯁ ꯁꯅꯥꯖꯥꯎꯕꯒꯤ ꯑꯌꯦꯛꯄ ꯃꯤꯇꯝꯗ ꯍꯩꯀꯠ ꯂꯩꯀꯠ ꯇꯝꯈꯤꯕꯒ ꯂꯣꯏꯅꯅ ꯂꯝꯌꯥꯟꯕ ꯑꯦꯟ ꯃꯅꯤꯄꯨꯔꯤ ꯅꯦꯁꯅꯦꯂꯤꯖꯝ ꯍꯥꯏꯕ ꯍꯤꯔꯝꯗ ꯑꯈꯪ ꯑꯍꯩꯁꯤꯡꯅ ꯂꯦꯛꯆꯔ ꯄꯤꯈꯤ꯫ ꯉꯁꯤꯒꯤ ꯊꯧꯔꯝ ꯑꯗꯨꯗ ꯁꯔꯨꯛ ꯌꯥꯈꯤꯕ ꯇ꯭ꯔꯁ ꯑꯁꯤꯒꯤ ꯚꯥꯏꯁ ꯄ꯭ꯔꯁꯤꯗꯦꯟꯠ SH ꯁꯥꯃꯨꯅ NK ꯁꯅꯥꯖꯥꯎꯕꯅ ꯑꯦꯗꯤꯇꯔ ꯑꯣꯏꯅ ꯊꯧ ꯄꯨꯔꯝꯕ ꯆꯦꯐꯣꯡ ꯂꯝꯌꯥꯟꯕꯒꯤ ꯂꯥꯆꯟꯗ ꯁꯛꯅꯥꯏꯔꯕ ꯖꯔꯅꯦꯂꯤꯁ ꯑꯁꯤꯅ ꯐꯨꯝꯗꯨꯅ ꯊꯝꯂꯝꯕ ꯃꯅꯤꯄꯨꯔꯒꯤ ꯃꯅꯤꯄꯨꯔꯤ ꯅꯦꯁꯅꯦꯂꯤꯖꯝ ꯑꯗꯨ ꯉꯁꯤꯒꯤ ꯃꯤꯔꯣꯜꯅ ꯃꯨꯟꯅ ꯈꯟꯅ ꯅꯩꯅꯔꯒ ꯅꯧꯍꯧꯅꯅ ꯁꯥꯐꯣꯡꯍꯟꯕꯒꯤ ꯃꯇꯝ ꯑꯣꯏꯔꯦ꯫ ꯆꯍꯤ 40ꯒꯤ ꯃꯃꯥꯡꯗ ꯑꯦꯗꯤꯇꯔ ꯑꯁꯤꯅ ꯊꯝꯂꯝꯕ ꯋꯥꯐꯝꯁꯤꯡ ꯉꯁꯤꯗꯤ ꯑꯆꯨꯝꯕ ꯑꯣꯏꯔꯛꯂꯦ꯫ ꯈꯨꯟꯅꯥꯏ ꯑꯁꯤꯗ ꯍꯧꯖꯤꯛ ꯊꯣꯛꯂꯤꯕ ꯊꯧꯗꯣꯛ ꯋꯥꯊꯣꯛꯁꯤꯡ, ꯃꯔꯨꯑꯣꯏꯅ ꯅꯥꯒꯥ ꯄꯤꯁ ꯇꯣꯛ, ꯃꯤꯇꯣꯞ ꯆꯪꯂꯛꯄꯅꯆꯤꯡꯕꯁꯤꯡ ꯑꯁꯤ ꯑꯦꯗꯤꯇꯔ ꯑꯁꯤꯒꯤ ꯃꯪꯂꯥꯟꯗ ꯍꯥꯟꯅ ꯎꯈ꯭ꯔꯕ ꯉꯥꯛꯇꯅꯤ ꯍꯥꯏꯅ ꯃꯍꯥꯛꯅ ꯐꯣꯡꯗꯣꯛꯈꯤ꯫ ꯊꯧꯗꯣꯛ ꯃꯌꯥꯝ, ꯍꯥꯏꯕꯗꯤ ꯁꯝꯅ ꯍꯥꯏꯔꯕꯗ ꯅꯥꯒꯥ ꯄꯤꯁ ꯇꯣꯛ ꯑꯃꯗꯤ ꯃꯄꯥꯟꯗꯒꯤ ꯆꯪꯉꯛꯏꯕ ꯃꯌꯥꯝ ꯑꯁꯤ ꯁꯅꯥꯖꯥꯎꯕꯒꯤ ꯃꯪꯂꯥꯟꯗ ꯍꯥꯟꯅ ꯎꯔꯝꯃꯕ ꯉꯥꯛꯇꯅꯤ꯫ ꯆꯍꯤ 40ꯒꯤ ꯃꯃꯥꯡꯗ ꯃꯥꯅ ꯊꯝꯕꯤꯔꯝꯕ ꯑꯁꯤ ꯉꯁꯤꯗꯤ ꯑꯆꯨꯝꯕ ꯑꯣꯏꯅ ꯊꯣꯛꯑꯔꯦ꯫ ꯑꯗꯨꯅ ꯑꯁꯤꯒꯨꯝꯕ ꯃꯇꯥꯡꯁꯤ ꯌꯧꯔꯛꯄꯗ ꯑꯩꯈꯣꯏ ꯀꯔꯝꯅ ꯂꯩꯕ ꯇꯥꯏ ꯍꯥꯏꯕꯁꯤꯒꯤ ꯃꯇꯥꯡꯁꯤ NK ꯁꯅꯥꯖꯥꯎꯕꯒꯤ ꯃꯥꯒꯤ ꯂꯝꯌꯥꯟꯕꯒꯤ ꯑꯥꯔꯇꯤꯀꯜꯁꯤꯡꯁꯤꯗ ꯊꯝꯕꯤꯔꯝꯃꯤ꯫ ꯃꯍꯥꯛꯅ ꯑꯩꯈꯣꯏ ꯑꯁꯦ ꯃꯅꯤꯡ ꯀꯛꯑꯕ ꯊꯔꯣꯏꯒꯨꯝ ꯅꯨꯡꯉꯥꯏꯅ ꯑꯗꯨꯝ ꯂꯩꯊꯣꯛꯇꯨꯅ ꯂꯩꯒꯗꯕ ꯃꯇꯝ ꯅꯠꯇ꯭ꯔꯦ꯫ ꯃꯁꯤꯒꯤ ꯃꯍꯨꯠꯇ ꯑꯃꯒ ꯑꯃꯒ ꯂꯩꯃꯤꯟꯅꯔꯤꯕ ꯌꯦꯜꯍꯧꯃꯤ ꯃꯌꯥꯝꯁꯤꯡꯁꯤ ꯅꯨꯡꯁꯤ ꯆꯥꯟꯅꯅ ꯂꯩꯃꯤꯟꯅꯗꯅ, ꯑꯃꯅ ꯑꯃꯒꯤ ꯃꯇꯦꯡ ꯄꯥꯡꯅꯗꯅ, "One for all, all for one" ꯍꯥꯏꯕ ꯑꯩꯈꯣꯏꯒꯤ ꯋꯥꯈꯜꯂꯣꯟ ꯑꯁꯤꯅ ꯃꯥꯡꯗ ꯊꯥꯔꯦ ꯍꯥꯏꯔꯒ ꯑꯩꯈꯣꯏ ꯈꯣꯡꯖꯪ ꯀꯌꯥ ꯆꯪꯁꯤꯟꯃꯤꯟꯅꯕ ꯇꯥꯏ꯫ Friendly Environmental Warriors, ꯐꯤꯌꯨ, district administration Jiribam ꯑꯃꯁꯨꯡ ꯖꯤꯔꯤꯕꯥꯝ ꯃ꯭ꯌꯨꯅꯤꯁꯤꯄꯥꯜ ꯀꯥꯎꯟꯁꯤꯜ, JMCꯅ ꯄꯨꯟꯅ ꯈꯨꯠꯁꯝꯅꯗꯨꯅ ꯖꯤꯔꯤꯕꯥꯝꯗ ꯄ꯭ꯂꯥꯁꯇꯤꯛ ꯈ꯭ꯋꯥꯏꯗꯒꯤ ꯌꯥꯝꯅ ꯀꯂꯦꯛꯁꯟ ꯇꯧꯕ ꯉꯝꯕ ꯃꯤꯑꯣꯏꯁꯤꯡꯗ ꯃꯅꯥ ꯄꯤꯗꯨꯅ ꯄꯨꯛꯅꯤꯡ ꯊꯧꯒꯠꯈ꯭ꯔꯦ꯫ ꯖꯤꯔꯤꯕꯥꯝꯒꯤ ꯕꯥꯎꯄꯔꯥꯗ ꯂꯩꯕ JMCꯒꯤ ꯍꯣꯜꯗ ꯄꯥꯡꯊꯣꯛꯈꯤꯕ ꯃꯅꯥ ꯌꯦꯟꯊꯣꯛꯄꯒꯤ ꯊꯧꯔꯝ ꯑꯗꯨꯗ Manipur Food Industries Corporation Limited, Government of Manipurꯒꯤ vice chairman K ꯁꯔꯠ ꯀꯨꯃꯥꯔꯅ ꯍꯥꯏꯈꯤꯕꯗ, ꯖꯤꯔꯤꯕꯥꯝ ꯑꯁꯤ ꯄ꯭ꯂꯥꯁꯇꯤꯛ ꯐ꯭ꯔꯤ ꯑꯣꯏꯕ ꯂꯝ ꯑꯃ ꯑꯣꯏꯍꯟꯅꯕꯒꯤ ꯄꯥꯟꯗꯝꯗ ꯊꯧꯔꯥꯡ ꯀꯌꯥ ꯄꯥꯏꯈꯠꯂꯛꯄꯗ ꯊꯥꯒꯠꯄ ꯐꯣꯡꯗꯣꯛꯈꯤ꯫ ꯂꯣꯏꯅꯅ ꯁꯤꯖꯤꯟꯅꯕ ꯂꯣꯏꯔꯕ ꯃꯇꯨꯡꯗ ꯃꯐꯝ ꯆꯥꯅ ꯍꯨꯟꯗꯣꯛꯅꯕ ꯃꯤꯌꯥꯝꯗ ꯑꯄꯤꯜ ꯇꯧꯈꯤ꯫ ꯃꯅꯥ ꯃꯊꯨꯝ ꯌꯦꯟꯊꯣꯛꯄꯒꯤ ꯊꯧꯔꯝ ꯑꯗꯨꯗ ꯏꯟꯗꯤꯚꯤꯖꯨꯋꯦꯜ ꯀꯦꯇꯦꯒꯣꯔꯤꯒꯤ ꯑꯣꯏꯅ K zone ꯕꯥꯎꯄꯔꯥꯅ ꯄ꯭ꯂꯥꯁꯇꯤꯛ ꯀꯤꯂꯣꯒ꯭ꯔꯥꯝ 210, ꯑꯦꯝ ꯕꯥꯄꯨꯆꯥꯟ ꯗꯤꯕꯣꯡꯅ ꯄ꯭ꯂꯥꯁꯇꯤꯛ ꯀꯤꯂꯣꯒ꯭ꯔꯥꯝ 173 ꯑꯃꯁꯨꯡ ꯄꯤ ꯕꯨꯅꯨ ꯂꯈꯤꯄꯨꯔꯅ ꯄ꯭ꯂꯥꯁꯇꯤꯛ ꯀꯤꯂꯣꯒ꯭ꯔꯥꯝ 170 ꯀꯂꯦꯛꯁꯟ ꯇꯧꯕ ꯉꯝꯗꯨꯅ ꯑꯍꯥꯟꯕ, ꯑꯅꯤꯁꯨꯕ ꯑꯃꯗꯤ ꯑꯍꯨꯝꯁꯨꯕ ꯇꯥꯈꯤ꯫ ꯂꯣꯏꯅꯅ ꯑꯍꯥꯟꯕ, ꯑꯅꯤꯁꯨꯕ ꯑꯃꯗꯤ ꯑꯍꯨꯝꯁꯨꯕ ꯇꯥꯈ꯭ꯔꯕ ꯃꯤꯑꯣꯏꯁꯤꯡꯗ ꯀꯦꯁ ꯄ꯭ꯔꯥꯏꯖ ꯑꯣꯏꯅ ꯂꯨꯄꯥ 10,000, 7,000 ꯑꯃꯁꯨꯡ 5,000 ꯄꯤꯗꯨꯅ ꯏꯀꯥꯏ ꯈꯨꯝꯅꯈꯤ꯫ ꯒ꯭ꯔꯨꯞ ꯀꯦꯇꯦꯒꯣꯔꯤꯒꯤ ꯑꯣꯏꯅ ꯏꯃꯣꯏꯅꯨ ꯁꯦꯜꯐ ꯍꯦꯜꯞ ꯒ꯭ꯔꯨꯞꯅ ꯀꯤꯂꯣꯒ꯭ꯔꯥꯝ 221 ꯀꯂꯦꯛꯁꯟ ꯇꯧꯗꯨꯅ ꯑꯍꯥꯟꯕ, ꯅ꯭ꯌꯨ ꯑꯦꯖ ꯖꯣꯅꯦꯜ ꯏꯟꯁꯇꯤꯇ꯭ꯌꯨꯠꯅ ꯄ꯭ꯂꯥꯁꯇꯤꯛ ꯀꯤꯂꯣꯒ꯭ꯔꯥꯝ 96 ꯀꯂꯦꯛꯁꯟ ꯇꯧꯗꯨꯅ ꯑꯅꯤꯁꯨꯕ ꯑꯃꯁꯨꯡ ꯁꯦꯜꯐ ꯍꯦꯜꯞ ꯒ꯭ꯔꯨꯞ ꯖꯤꯔꯤ ꯁ꯭ꯋꯤꯄꯔꯅ ꯀꯤꯂꯣꯒ꯭ꯔꯥꯝ 99 ꯀꯂꯦꯛꯁꯟ ꯇꯧꯗꯨꯅ ꯑꯍꯨꯝꯁꯨꯕ ꯇꯥꯈꯤ꯫ ꯂꯣꯏꯅꯅ ꯒ꯭ꯔꯨꯞ ꯀꯦꯇꯦꯒꯣꯔꯤꯒꯤ ꯑꯣꯏꯅ ꯑꯍꯥꯟꯕ, ꯑꯅꯤꯁꯨꯕ ꯑꯃꯗꯤ ꯑꯍꯨꯝꯁꯨꯕ ꯇꯥꯈ꯭ꯔꯕ ꯒ꯭ꯔꯨꯞꯁꯤꯡꯗ ꯀꯦꯁ ꯄ꯭ꯔꯥꯏꯖ ꯑꯣꯏꯅ ꯂꯨꯄꯥ 12,000, 10,000, 8,000 ꯄꯤꯗꯨꯅ ꯏꯀꯥꯏ ꯈꯨꯝꯅꯈꯤ꯫ ꯃꯊꯪ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯒꯥꯟ-ꯉꯥꯏꯒꯤ ꯊꯧꯔꯝ ꯃꯊꯪ ꯆꯍꯤꯒꯤ ꯖꯅꯋꯥꯔꯤ 8ꯗꯒꯤ ꯍꯧꯗꯨꯅ ꯅꯨꯃꯤꯠ 5ꯅꯤ ꯁꯨꯞꯅ ꯄꯥꯡꯊꯣꯛꯂꯒꯅꯤ ꯍꯥꯏꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯃꯌꯥꯝ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯁ꯭ꯇꯦꯠ ꯂꯦꯚꯦꯜ ꯒꯥꯟ-ꯉꯥꯏ ꯁꯦꯂꯦꯕ꯭ꯔꯦꯁꯟ ꯀꯃꯤꯇꯤ ꯃꯅꯤꯄꯨꯔꯅ ꯁꯤꯟꯗꯨꯅ ꯒꯥꯟ-ꯉꯥꯏꯒꯤ ꯊꯧꯔꯝ ꯃꯊꯪ ꯆꯍꯤꯒꯤ ꯖꯅꯋꯥꯔꯤ 8ꯗꯒꯤ ꯍꯧꯗꯨꯅ ꯅꯨꯃꯤꯠ 5ꯅꯤ ꯁꯨꯞꯅ ꯔꯥꯝꯖꯤ ꯀꯕꯨꯏ ꯈꯨꯜꯗ ꯄꯥꯡꯊꯣꯛꯂꯒꯅꯤ ꯍꯥꯏꯔꯤ꯫ ꯀꯕꯨꯏ ꯐꯨꯔꯨꯞꯀꯤ ꯂꯥꯏꯅꯤꯡ ꯂꯥꯏꯁꯣꯟꯒ ꯃꯔꯤ ꯂꯩꯅꯅ ꯀꯨꯝꯍꯩ ꯒꯥꯟ-ꯉꯥꯏ ꯑꯁꯤ ꯀꯕꯨꯏ ꯐꯨꯔꯨꯞꯅ ꯉꯥꯛꯅ ꯆꯠꯂꯤꯕ ꯇꯤꯟꯀꯥꯎ ꯔꯒ꯭ꯋꯥꯡ ꯆꯛꯄ꯭ꯔꯤꯌꯥꯛꯄꯨ ꯊꯥꯖꯕ ꯃꯤꯑꯣꯏꯁꯤꯡꯅ ꯇꯨꯡ ꯀꯣꯏꯅ ꯁꯤꯜ ꯂꯥꯡꯍꯟꯕꯤꯌꯨ꯫ ꯁꯤꯚꯤꯜ ꯁꯣꯁꯥꯏꯇꯤ ꯑꯦꯄꯦꯛꯁ ꯕꯣꯗꯤꯅ ꯅꯥꯠꯀꯤ ꯑꯣꯏꯕ ꯀꯨꯝꯍꯩ ꯁꯤꯜ ꯂꯥꯡꯕꯒꯤ ꯊꯕꯛ ꯄꯥꯏꯈꯠꯂꯛꯄ ꯑꯣꯏꯔꯒꯗꯤ ꯂꯝꯗꯝ ꯑꯁꯤꯒꯤ ꯑꯣꯏꯅ ꯂꯥꯏꯕꯛ ꯊꯤꯕ ꯑꯣꯏꯒꯅꯤ ꯍꯥꯏꯅ ꯁ꯭ꯇꯦꯠ ꯂꯦꯚꯦꯜ ꯒꯥꯟ-ꯉꯥꯏ ꯁꯦꯂꯦꯕ꯭ꯔꯦꯁꯟ ꯀꯃꯤꯇꯤ ꯃꯅꯤꯄꯨꯔꯒꯤ ꯄ꯭ꯔꯁꯤꯗꯦꯟꯠ ꯀꯦ ꯀꯨꯃꯥꯔ ꯀꯕꯨꯏꯅ ꯐꯣꯡꯗꯣꯔꯛꯂꯤ꯫ ꯆꯤꯡꯃꯩꯔꯣꯡ ꯀꯕꯨꯏ ꯈꯨꯜꯗ ꯄꯥꯎꯃꯤꯁꯤꯡ ꯎꯅꯕ ꯑꯃꯗ ꯀꯨꯃꯥꯔ ꯀꯕꯨꯏꯅ ꯃꯈꯥ ꯇꯥꯔꯗꯨꯅ ꯁ꯭ꯇꯦꯠ ꯂꯦꯚꯦꯜ ꯒꯥꯟ ꯉꯥꯏ ꯁꯦꯂꯦꯕ꯭ꯔꯦꯁꯟ ꯀꯃꯤꯇꯤ ꯃꯅꯤꯄꯨꯔꯅ ꯁꯤꯟꯗꯨꯅ ꯀꯕꯨꯏ ꯐꯨꯔꯨꯞꯀꯤ ꯑꯣꯏꯕ ꯌꯥꯝꯅ ꯃꯔꯨꯑꯣꯏꯕ ꯀꯨꯝꯍꯩ ꯑꯁꯤ ꯁ꯭ꯇꯦꯠꯀꯤ ꯊꯥꯛꯇ ꯄꯥꯡꯊꯣꯛꯅꯕ ꯁꯦꯝ ꯁꯥꯕ ꯂꯣꯏꯔꯦ꯫ ꯆꯩꯔꯛ ꯑꯁꯤꯗ ꯑꯇꯣꯞꯄ ꯃꯐꯝ ꯈꯔꯗ ꯒꯥꯟ ꯉꯥꯏꯒꯤ ꯀꯨꯝꯍꯩ ꯑꯁꯤ ꯁ꯭ꯇꯦꯠꯀꯤ ꯊꯥꯛꯇ ꯄꯥꯡꯊꯣꯛꯀꯅꯤ ꯍꯥꯏꯕ ꯋꯥꯐꯝ ꯑꯃ ꯂꯥꯛꯄ ꯑꯁꯤꯅ ꯃꯤꯌꯥꯝꯗ ꯆꯃꯝꯅꯕ ꯑꯃ ꯄꯣꯛꯍꯜꯂꯤ꯫ ꯏꯁꯨ ꯑꯁꯤꯒꯤ ꯃꯇꯥꯡꯗ ꯍꯧꯖꯤꯛ ꯂꯩꯔꯤꯕ ꯂꯩꯉꯥꯛ ꯑꯁꯤꯒꯤ ꯂꯨꯆꯤꯡꯕ ꯑꯣꯏꯔꯤꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯇꯨꯡ ꯀꯣꯏꯕ ꯋꯥꯔꯣꯏꯁꯤꯟ ꯑꯃ ꯄꯨꯔꯛꯅꯕ ꯍꯥꯏꯖꯈ꯭ꯔꯦ ꯍꯥꯏꯅ ꯐꯣꯡꯗꯣꯔꯛꯈꯤ꯫ ꯀꯨꯝꯍꯩ ꯑꯁꯤ ꯇꯤꯡꯀꯥꯎ ꯔꯒ꯭ꯋꯥꯡ ꯆꯄ꯭ꯔꯤꯌꯥꯛꯄꯨ ꯊꯥꯖꯕ ꯀꯕꯨꯏ ꯐꯨꯔꯨꯞꯄꯨ ꯌꯣꯛꯈꯠꯅꯕ ꯍꯣꯠꯅꯔꯤꯕ ꯇꯤꯡꯀꯥꯎ ꯔꯒ꯭ꯋꯥꯡ ꯆꯄ꯭ꯔꯤꯌꯥꯛꯀ ꯐꯣꯝꯗ ꯀꯨꯝꯍꯩ ꯑꯁꯤ ꯇꯨꯡ ꯀꯣꯏꯅ ꯁꯤꯜ ꯂꯥꯡꯕꯗ ꯑꯌꯥꯕ ꯄꯤꯕꯤꯌꯨ ꯍꯥꯏꯅꯁꯨ ꯆꯤꯐ ꯃꯤꯅꯤꯁꯇꯔ ꯇꯛꯁꯤꯟꯈ꯭ꯔꯦ ꯍꯥꯏꯔꯤ꯫ ꯄꯥꯎꯒꯤ ꯃꯤꯐꯝ ꯑꯗꯨꯗ ꯇꯤꯡꯀꯥꯎ ꯔꯒ꯭ꯋꯥꯡ ꯆꯄ꯭ꯔꯤꯌꯥꯛ ꯐꯣꯝ ꯑꯁꯥꯝ, ꯃꯅꯤꯄꯨꯔ, ꯅꯥꯒꯥꯂꯦꯟꯒꯤ ꯖꯦꯅꯔꯦꯜ ꯁꯦꯀ꯭ꯔꯦꯇꯔꯤ ꯆꯥꯎꯕ ꯀꯥꯝꯁꯟꯁꯨ ꯁꯔꯨꯛ ꯌꯥꯈꯤ꯫ ꯁꯤ ꯃꯅꯤꯄꯨꯔ ꯁꯔꯀꯥꯔꯅ ꯐꯣꯡꯕ ꯒꯦꯖꯦꯠꯅꯤ꯫ ꯒꯦꯖꯦꯠ ꯐꯣꯡꯈ꯭ꯔꯕ ꯍꯥꯏꯁꯤ ꯐꯥꯏꯅꯦꯜꯅꯤ꯫ ꯑꯗꯨ ꯖꯁꯇꯤꯁ ꯍꯥꯏꯕꯁꯤ ꯒꯣꯔꯃꯦꯟꯅꯁꯨ ꯁꯤꯅ ꯆꯨꯝꯃꯤ ꯍꯥꯏꯕꯁꯤ ꯃꯣꯏꯅꯁꯨ ꯁ꯭ꯇꯦꯞ ꯂꯧꯒꯗꯕꯅꯤ꯫ ꯑꯗꯨ ꯅꯠꯇꯗꯅ ꯁꯨꯝ ꯄꯣꯂꯤꯇꯤꯀꯦꯂꯥꯏꯁ ꯇꯧꯔꯒꯗꯤ ꯙꯔꯃꯗ ꯃꯁꯤ ꯌꯥꯝꯅ ꯀꯩꯅꯣ ꯇꯧꯗꯦ꯫ ꯙꯔꯃ ꯍꯥꯏꯕꯁꯤ ꯐꯦꯁꯇꯤꯚꯦꯜ ꯑꯃꯈꯛ ꯂꯩꯕ ꯍꯥꯏꯁꯤ ꯙꯔꯃ ꯆꯠꯆꯕ ꯃꯤ ꯑꯗꯨꯅ ꯄꯥꯡꯊꯣꯛꯀꯗꯕꯅꯤ꯫ ꯑꯦꯄꯦꯛꯁ ꯕꯣꯗꯤꯅ ꯄꯥꯡꯊꯣꯛꯀꯅꯤ ꯍꯥꯏꯕꯗꯨꯗꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯑꯩꯈꯣꯏꯒꯤ ꯙꯔꯃꯒ ꯃꯔꯤ ꯑꯝꯇ ꯂꯩꯅꯗꯦ꯫ ꯈ꯭ꯔꯤꯁꯃꯥꯁꯇꯤ ꯈ꯭ꯔꯤꯁꯇꯥꯟ ꯙꯔꯃ ꯆꯠꯄꯁꯤꯡꯅ ꯄꯥꯡꯊꯣꯛꯄꯅꯤ꯫ ꯑꯗꯨꯅ ꯑꯩꯈꯣꯏꯒꯤ ꯒꯥꯟ ꯉꯥꯏꯁꯩꯁꯤꯗ ꯑꯇꯣꯞꯄ ꯑꯩꯈꯣꯏꯒꯤ ꯂꯥꯏꯅꯤꯡ ꯆꯠꯇꯕ ꯍꯥꯏꯕ ꯇꯥꯏꯀꯣ, ꯃꯗꯨꯒꯤ ꯃꯈꯥꯗ ꯑꯩꯈꯣꯏꯕꯨ ꯀꯔꯤ ꯍꯥꯏꯅꯤ, ꯑꯣꯄꯔꯦꯠ ꯇꯧ ꯍꯥꯏꯔꯗꯤ ꯃꯗꯨ ꯑꯩꯈꯣꯏ ꯌꯥꯕ ꯉꯝꯗꯦꯕ꯫ ꯒꯣꯔꯃꯦꯟꯗ ꯀꯩꯅꯣꯝꯇꯪ ꯑꯩ ꯄꯣꯏꯟ ꯑꯃꯈꯛꯇꯪ ꯊꯝꯖꯤꯟꯕꯗꯤ, ꯀꯅꯥꯅ ꯑꯣꯊꯦꯟꯇꯤꯀꯦꯠ ꯑꯣꯏꯒꯦ, ꯍꯨ ꯏꯁ ꯗ ꯑꯣꯊꯣꯔꯤꯇꯤ, ꯁꯤ ꯑꯦꯁ ꯄꯔ ꯑꯩꯈꯣꯏꯒꯤ ꯗꯣꯀꯨꯃꯦꯟ ꯔꯦꯀꯣꯔꯠꯁꯤꯅꯀꯣ, ꯁꯤꯒꯤ ꯃꯇꯨꯡ ꯏꯟꯅ ꯒꯣꯔꯃꯦꯟꯅ ꯑꯆꯨꯝꯕ ꯁ꯭ꯇꯦꯞꯇꯣ ꯂꯧꯈꯠꯂꯗꯤ ꯚꯦꯔꯤ ꯏꯖꯤ ꯃꯦꯇꯔ꯫ ꯁꯤꯡꯖꯨ ꯐꯦꯁꯇꯤꯚꯦꯜ 2019ꯒꯤ ꯃꯤꯁ ꯁꯤꯡꯖꯨ ꯀ꯭ꯋꯤꯟ 2020 ꯄꯦꯖꯦꯟꯠꯀꯤꯗꯃꯛ ꯉꯁꯤ ꯏꯝꯐꯥꯜ ꯍꯣꯇꯦꯜꯗ ꯑꯣꯗꯤꯁꯟ ꯄꯥꯡꯊꯣꯛꯈ꯭ꯔꯦ꯫ ꯄꯨꯟꯅ ꯀꯟꯇꯦꯁꯇꯦꯟꯠ 25ꯅ ꯁꯔꯨꯛ ꯌꯥꯈꯤꯕ ꯑꯣꯗꯤꯁꯟ ꯑꯗꯨꯗ ꯀꯟꯇꯦꯁꯇꯦꯟꯠ 18 ꯒ꯭ꯔꯥꯟ ꯐꯤꯅꯥꯂꯦꯒꯤꯗꯃꯛ ꯈꯟꯈꯤ꯫ ꯂꯥꯛꯂꯤꯕ ꯖꯅꯋꯥꯔꯤ 5ꯗ ꯗꯤꯁꯇ꯭ꯔꯤꯛ ꯁ꯭ꯄꯣꯔꯠꯁ ꯀꯝꯄ꯭ꯂꯦꯛꯁ ꯋꯥꯡꯖꯤꯡ ꯀꯣꯗꯣꯝꯄꯣꯛꯄꯤ ꯒ꯭ꯔꯥꯎꯟꯗ ꯄꯥꯡꯊꯣꯛꯀꯗꯕ ꯒ꯭ꯔꯥꯟ ꯐꯤꯅꯥꯂꯦꯗ ꯀꯟꯇꯦꯁꯇꯦꯟꯠ 18 ꯑꯁꯤꯅ ꯑꯊꯣꯏ ꯑꯍꯦꯟ ꯆꯥꯡꯗꯝꯅꯒꯗꯧꯔꯤ꯫ ꯃꯅꯤꯄꯨꯔꯒꯤ ꯁꯛꯅꯥꯏꯔꯕ ꯐꯦꯁꯟ ꯗꯤꯖꯥꯏꯅꯔ ꯔꯣꯕꯥꯔꯠ ꯅꯥꯎꯔꯦꯝꯅ ꯏꯪ ꯀꯨꯝꯖꯥ 2019ꯗ ꯁꯔꯨꯛ ꯌꯥꯈꯤꯕ ꯐꯦꯁꯟ ꯏꯚꯦꯟꯠ ꯑꯃꯗꯤ ꯑꯦꯆꯤꯚꯃꯦꯟꯠꯁꯤꯡ ꯁꯨꯅ ꯎꯠꯄ ꯀꯦꯂꯦꯟꯗꯔ ꯑꯃ ꯉꯁꯤ ꯐꯣꯡꯈ꯭ꯔꯦ꯫ ꯃꯅꯤꯄꯨꯔꯒꯤ ꯍꯦꯟꯂꯨꯝ ꯑꯃꯗꯤ ꯇꯦꯛꯁꯇꯥꯏꯜꯁꯀꯤ ꯄꯣꯠꯂꯝꯁꯤꯡ ꯃꯥꯂꯦꯝꯒꯤ ꯊꯥꯛꯇ ꯌꯣꯛꯈꯠꯅꯕꯒꯤ ꯋꯥꯈꯜꯂꯣꯟꯗ ꯃꯥꯂꯦꯝꯒꯤ ꯑꯣꯏꯕ ꯐꯦꯁꯟꯒꯤ ꯄ꯭ꯂꯦꯠꯐꯣꯔꯝ ꯀꯌꯥꯗ ꯁꯔꯨꯛ ꯌꯥꯔꯤꯕꯅꯤ ꯍꯥꯏꯅ ꯐꯦꯁꯟ ꯗꯤꯖꯥꯏꯅꯔ ꯔꯣꯕꯥꯔꯠ ꯅꯥꯎꯔꯦꯝꯅ ꯐꯣꯡꯗꯣꯛꯈ꯭ꯔꯦ꯫ ꯎꯔꯤꯄꯣꯛꯇ ꯂꯩꯕ ꯔꯣꯕꯥꯔꯠ ꯅꯥꯎꯔꯦꯝ ꯁ꯭ꯇꯨꯗꯤꯑꯣꯗ ꯄꯥꯡꯊꯣꯛꯄ ꯊꯧꯔꯝ ꯑꯗꯨꯗ ꯃꯍꯥꯛꯅ ꯆꯍꯤ ꯑꯁꯤꯒꯤ ꯑꯣꯏꯅ ꯃꯤꯂꯟ ꯑꯃꯗꯤ ꯄꯦꯔꯤꯁꯇ ꯄꯥꯡꯊꯣꯛꯈꯤꯕ ꯐꯦꯁꯟ ꯄꯦꯔꯦꯗꯇ ꯃꯅꯤꯄꯨꯔꯒꯤ ꯍꯦꯟꯂꯨꯝ ꯑꯃꯗꯤ ꯇꯦꯛꯁꯇꯥꯏꯜꯁ ꯄꯣꯠꯊꯣꯛꯁꯤꯡ ꯃꯤꯌꯥꯝꯗ ꯎꯠꯈꯤ꯫ ꯏꯔꯝꯗꯝꯒꯤ ꯄꯣꯠꯊꯣꯛꯁꯤꯡ ꯌꯣꯛꯈꯠꯄꯗ ꯅꯠꯇꯅ ꯃꯥꯂꯦꯝꯗ ꯃꯁꯛ ꯇꯥꯛꯄ ꯑꯁꯤꯅ ꯂꯝꯗꯝ ꯑꯁꯤꯒꯤ ꯁꯦꯟꯃꯤꯠꯂꯣꯟ ꯐꯒꯠꯍꯟꯕꯇ ꯅꯠꯇꯅ ꯊꯕꯛ ꯐꯪꯗꯕ ꯅꯍꯥ ꯀꯌꯥ ꯊꯕꯛ ꯄꯤꯕ ꯉꯝꯒꯅꯤ꯫ ꯃꯤꯔꯝꯒꯤ ꯄꯣꯠꯊꯣꯛ ꯁꯤꯖꯤꯟꯅꯕꯒꯤ ꯃꯍꯨꯠꯇ ꯏꯔꯝꯗꯝ ꯑꯁꯤꯗ ꯄꯨꯊꯣꯛꯄ ꯄꯣꯠꯊꯣꯛꯁꯤꯡ ꯑꯁꯤ ꯌꯣꯛꯈꯠꯇꯨꯅ ꯑꯅꯧꯕ ꯇ꯭ꯔꯦꯟ ꯑꯃꯗ ꯃꯤꯌꯥꯝꯅ ꯄꯥꯝꯕ ꯃꯑꯣꯡꯗ ꯁꯦꯝ ꯁꯥꯕꯒꯤ ꯇꯉꯥꯏꯐꯗꯕ ꯂꯩ ꯍꯥꯏꯅ ꯃꯍꯥꯛꯅ ꯐꯣꯡꯗꯣꯛꯈꯤ꯫ ꯃꯅꯤꯄꯨꯔ ꯑꯦꯗꯁ ꯀꯟꯇ꯭ꯔꯣꯜ ꯁꯣꯁꯥꯏꯇꯤ, ꯃꯦꯛꯁꯀꯤ ꯀꯨꯝꯖꯥ 2020ꯒꯤ ꯆꯍꯤꯒꯤ ꯀꯦꯂꯦꯟꯗꯔ ꯉꯁꯤ ꯐꯣꯡꯈ꯭ꯔꯦ꯫ ꯀꯨꯝꯖꯥ 2019 ꯁ꯭ꯇꯦꯠ ꯍꯦꯜꯊ ꯗꯤꯄꯥꯔꯠꯃꯦꯟꯠꯀꯤ ꯑꯣꯏꯅ ꯌꯥꯝꯅ ꯐꯕ ꯆꯍꯤ ꯑꯣꯏꯈꯤ꯫ ꯃꯤꯌꯥꯝꯒꯤ ꯃꯇꯦꯡꯒ ꯂꯣꯏꯅꯅ ꯍꯦꯜꯊ ꯗꯤꯄꯥꯔꯠꯃꯦꯟꯠꯅ ꯁꯦꯛꯇꯔ ꯀꯌꯥꯗ ꯁꯤꯡꯊꯥꯅꯤꯡꯉꯥꯏ ꯑꯣꯏꯕ ꯊꯕꯛ ꯊꯧꯔꯝ ꯀꯌꯥ ꯄꯥꯡꯊꯣꯛꯄ ꯉꯝꯈꯤ ꯍꯥꯏꯅ ꯍꯦꯜꯊ ꯃꯤꯅꯤꯁꯇꯔ ꯑꯦꯜ ꯖꯌꯦꯟꯇꯀꯨꯃꯥꯔꯅ ꯐꯣꯡꯗꯣꯛꯈ꯭ꯔꯦ꯫ ꯑꯣꯜ ꯁꯦꯀ꯭ꯔꯦꯇꯔꯤꯌꯦꯠꯇ ꯂꯩꯕ ꯍꯦꯜꯊ ꯃꯤꯅꯤꯁꯇꯔꯒꯤ ꯀꯣꯟꯐꯔꯦꯟꯁ ꯍꯣꯜꯗ ꯄꯥꯡꯊꯣꯛꯈꯤꯕ ꯊꯧꯔꯝ ꯑꯃꯗ ꯍꯦꯜꯊ ꯃꯤꯅꯤꯁꯇꯔꯅ ꯃꯦꯛꯁꯀꯤ ꯀꯨꯝꯖꯥ 2020ꯒꯤ ꯀꯦꯂꯦꯟꯗꯔ ꯐꯣꯡꯈꯤꯕꯅꯤ꯫ ꯊꯧꯔꯝ ꯑꯗꯨꯒ ꯃꯔꯤ ꯂꯩꯅꯅ ꯃꯤꯅꯤꯁꯇꯔꯅ ꯍꯥꯏ, CMHTꯒꯤ ꯃꯈꯥꯗ ꯁ꯭ꯇꯦꯠ ꯑꯁꯤꯗ ꯂꯩꯔꯤꯕ ꯍꯣꯁꯄꯤꯇꯥꯜ ꯈꯛꯇ ꯅꯠꯇꯅ ꯃꯄꯥꯟꯒꯤ ꯁ꯭ꯇꯦꯠꯁꯤꯡꯒꯤ ꯍꯣꯁꯄꯤꯇꯥꯜ 25 ꯏꯝꯄꯦꯅꯦꯜ ꯇꯧꯕ ꯅꯠꯇꯅ ꯑꯇꯣꯞꯄ ꯍꯣꯁꯄꯤꯇꯥꯜ ꯈꯔꯁꯨ ꯏꯝꯄꯦꯅꯦꯜ ꯇꯧꯗꯨꯅ ꯁ꯭ꯀꯤꯝ ꯑꯁꯤꯒꯤ ꯈꯨꯗꯣꯡꯆꯥꯕ ꯂꯝꯗꯝ ꯑꯁꯤꯒꯤ ꯃꯤꯌꯥꯝꯗ ꯐꯪꯍꯟꯅꯕ ꯍꯣꯠꯅꯔꯤ꯫ ꯖꯦꯅꯤꯝꯁ ꯑꯃꯗꯤ ꯔꯤꯝꯁꯇ ꯍꯦꯄꯥꯇꯥꯏꯇꯤꯁ ꯁꯤꯒꯤ ꯑꯈꯟꯅꯕ ꯇ꯭ꯔꯤꯠꯃꯦꯟꯠ ꯌꯨꯅꯤꯠ ꯂꯥꯛꯄ ꯑꯁꯤꯅ ꯂꯝꯗꯝ ꯑꯁꯤꯒꯤ ꯃꯤꯑꯣꯏ ꯀꯌꯥꯗ ꯀꯥꯟꯅꯕ ꯄꯤꯕ ꯍꯧꯔꯦ꯫ ꯑꯦꯌꯔ ꯑꯦꯝꯕꯨꯂꯦꯟꯁ ꯌꯥꯎꯅ ꯆꯤꯡꯒꯤ ꯃꯅꯨꯡ ꯍꯟꯖꯤꯟꯕ ꯃꯐꯝꯁꯤꯡꯗ ꯑꯅꯥ ꯂꯥꯌꯦꯡꯒꯤ ꯑꯣꯏꯕ ꯁꯔꯚꯤꯁ ꯐꯪꯍꯟꯅꯕ ꯍꯣꯠꯅꯔꯤꯕ ꯑꯁꯤꯅ ꯃꯤꯌꯥꯝꯗ ꯍꯦꯟꯅ ꯀꯥꯟꯅꯕ ꯄꯤꯕ ꯉꯝꯂꯒꯅꯤ꯫ ꯃꯦꯛꯁꯀꯤ ꯑꯣꯏꯅꯁꯨ ꯁ꯭ꯇꯦꯠ ꯑꯁꯤꯒꯤ ꯇꯪꯗꯨ ꯂꯩꯇꯥꯗꯕ ꯐꯤꯕꯝ ꯑꯁꯤ ꯌꯦꯡꯂꯒ HIV ꯑꯦꯗꯁꯀ ꯁꯥꯒꯣꯟꯅꯗꯨꯅ ꯂꯩꯔꯤꯕ ꯃꯤꯑꯣꯏꯁꯤꯡꯒꯤ ꯑꯣꯏꯕ ꯍꯤꯗꯥꯛ ꯂꯥꯡꯊꯛ ꯃꯔꯥꯡ ꯀꯥꯏꯅ ꯐꯪꯍꯟꯅꯕ ꯄꯥꯟꯗꯝꯗ ꯗꯔꯀꯥꯔ ꯂꯩꯕ ꯍꯤꯗꯥꯛ ꯕꯐꯔ ꯁ꯭ꯇꯣꯛꯇ ꯊꯝꯅꯕ ꯂꯩꯉꯥꯛꯅ ꯊꯧꯔꯥꯡ ꯇꯧꯔꯤ ꯍꯥꯏꯅ ꯃꯤꯅꯤꯁꯇꯔꯅ ꯃꯈꯥ ꯇꯥꯈꯤ꯫ ꯂꯤꯃꯤꯇꯦꯗ ꯔꯤꯁꯣꯔꯁꯦꯁ, ꯁꯤꯒꯤ ꯂꯩꯔꯤꯕ ꯃꯅꯤꯄꯨꯔꯒꯤ ꯐꯥꯏꯅꯥꯟꯁꯤꯌꯦꯜ ꯀꯟꯁꯇ꯭ꯔꯦꯟ ꯃꯌꯥꯝ ꯂꯣꯏꯅ ꯐꯤꯜ ꯇꯧꯏ꯫ ꯕꯠ ꯁꯤꯗꯩꯁꯤꯗ ꯍꯦꯜꯊ ꯁꯦꯛꯇꯔꯅ ꯍꯥꯏꯕꯁꯦ ꯑꯁꯤ ꯑꯩꯈꯣꯏꯅ ꯏꯒꯅꯣꯔ ꯇꯧꯕ ꯌꯥꯕ ꯃꯈꯜ ꯄꯣꯠ ꯅꯠꯇꯦ꯫ ꯑꯗꯣ ꯃꯁꯤꯗꯤ ꯇꯉꯥꯏ ꯐꯗꯕꯅꯦꯅ ꯍꯥꯏꯕꯒꯤ ꯃꯗꯨꯒꯤ ꯁ꯭ꯂꯣꯒꯥꯟ ꯍꯥꯏꯕ ꯇꯥꯏ꯫ ꯑꯗꯨ ꯃꯗꯨꯒ ꯂꯣꯏꯅꯅ ꯑꯩꯈꯣꯏꯅ ꯍꯣꯠꯅꯖꯔꯛꯄꯗ ꯑꯩꯈꯣꯏꯅ ꯍꯣꯠꯅꯔꯤꯕ ꯃꯌꯥꯝꯗꯨꯒꯤ ꯃꯍꯩ ꯍꯥꯏꯅ ꯍꯥꯏꯕ ꯇꯥꯏ꯫ ꯃꯁꯤ ꯑꯩꯈꯣꯏꯗ ꯔꯤꯀꯣꯛꯅꯤꯁꯟ ꯄꯤꯕꯤꯗꯅ ꯒꯚꯔꯟꯃꯦꯟꯠ ꯑꯣꯐ ꯏꯟꯗꯤꯌꯥꯅ ꯌꯨꯅꯤꯌꯟ ꯃꯤꯅꯤꯁꯇꯔ ꯗꯣꯅꯔ ꯗꯣꯛꯇꯔ ꯖꯤꯇꯦꯟꯗ꯭ꯔ ꯌꯥꯎꯅ ꯃꯗꯨꯒꯤ ꯑꯦꯁ ꯃꯦꯅꯤ ꯑꯦꯁ ꯁꯚꯦꯟ ꯑꯩꯠ ꯃꯗꯨꯒꯤ ꯇꯣꯉꯥꯟꯕ ꯗꯤꯐ꯭ꯔꯦꯟꯠ ꯀ꯭ꯔꯥꯏꯇꯦꯔꯤꯌꯥ ꯃꯗꯨ ꯌꯦꯡꯉꯒ ꯃꯅꯤꯄꯨꯔꯒ ꯑꯇꯣꯞꯄ ꯁ꯭ꯇꯦꯠꯁꯤꯡꯒ ꯆꯥꯡꯗꯝꯅꯕ ꯀꯥꯟꯗ Manipur is on the top. ꯑꯗꯨꯅ ꯃꯤꯅꯤꯁꯇꯔ ꯑꯣꯏꯕꯒꯤ ꯅꯨꯡꯉꯥꯏꯕ ꯑꯃꯅ ꯍꯦꯜꯊ ꯁꯦꯛꯇꯔꯗ ꯀꯟꯐꯔꯦꯟꯁ ꯅꯠꯇ꯭ꯔꯒꯅ ꯑꯩꯈꯣꯏꯒꯤ ꯀꯣꯟꯀ꯭ꯂꯦꯕ ꯑꯆꯧꯕꯁꯤꯡ ꯆꯠꯄ ꯀꯥꯟꯗ, ꯌꯧꯕ ꯀꯥꯟꯗ ꯅꯣꯔꯠ ꯏꯁꯀꯤ ꯀꯥꯡꯕꯨꯁꯤꯡ ꯄꯨꯂꯞ ꯑꯩꯈꯣꯏ ꯃꯌꯥꯝ ꯄꯨꯟꯕ ꯀꯥꯟꯗ ꯃꯣꯏꯅ ꯀꯃꯥꯏꯅ ꯇꯧꯔꯒ ꯃꯅꯤꯄꯨꯔꯅ ꯃꯇꯣꯟꯗ ꯍꯦꯛꯇꯃꯛ ꯑꯩꯈꯣꯏꯗ ꯍꯥꯜꯂꯝꯃꯤꯁꯦ ꯀꯔꯤꯒꯤꯅꯣ ꯑꯅ ꯍꯥꯏꯕꯁꯤꯅꯦꯕ꯫ ꯃꯁꯤ ꯄ꯭ꯔꯖꯥꯒꯤ ꯁꯄꯣꯔꯠ, ꯃꯦꯗꯤꯌꯥꯒꯤ ꯁꯄꯣꯔꯠ ꯑꯃꯁꯨꯡ ꯑꯩꯈꯣꯏ ꯂꯩꯔꯤꯕ ꯁ꯭ꯇꯥꯐꯁꯤꯡꯒꯤ ꯁꯄꯣꯔꯠ, ꯃꯗꯨꯒꯤ ꯁꯤꯟꯁꯤꯌꯔꯤꯇꯤ, ꯂꯣꯌꯦꯜꯇꯤ ꯑꯃꯗꯤ dedication to their respective services ꯃꯗꯨꯗ ꯂꯩꯕꯗꯨꯅ ꯃꯔꯝ ꯑꯣꯏꯗꯨꯅ ꯃꯗꯨꯒꯤ ꯀꯨꯃꯨꯂꯦꯇꯤꯚ ꯔꯤꯖꯜꯠ ꯑꯣꯏꯅ ꯑꯩꯈꯣꯏꯅ ꯁꯤꯒꯤꯁꯦ ꯑꯩꯈꯣꯏꯅ ꯃꯗꯨꯒꯤ ꯔꯤꯀꯣꯒꯅꯤꯁꯟ ꯐꯪꯕꯅꯦ꯫ ꯗꯤꯖꯤꯇꯦꯜ ꯐꯣꯇꯣꯒ꯭ꯔꯥꯐꯤ ꯑꯃꯁꯨꯡ ꯚꯤꯗꯤꯑꯣꯒ꯭ꯔꯥꯐꯤꯒꯤ ꯃꯇꯥꯡꯗ ꯆꯌꯣꯜ 6 ꯆꯨꯞꯅ ꯆꯠꯊꯒꯗꯕ ꯑꯦꯟꯇꯔꯄ꯭ꯔꯦꯅꯔꯁꯤꯞ ꯁ꯭ꯀꯤꯜ ꯗꯤꯕꯦꯂꯞꯃꯦꯟ ꯄ꯭ꯔꯣꯒ꯭ꯔꯥꯝ ꯑꯃ ꯉꯁꯤꯗꯒꯤ ꯇꯥꯡꯌꯦꯄꯥ ꯏꯟꯗꯁꯇ꯭ꯔꯤꯌꯦꯜ ꯏꯁꯇꯦꯠꯇ ꯂꯩꯕ MSMEDIꯒꯤ ꯇ꯭ꯔꯦꯅꯤꯡ ꯍꯣꯜꯗ ꯍꯧꯗꯣꯛꯈ꯭ꯔꯦ꯫ ꯍꯥꯏꯔꯤꯕ ꯄ꯭ꯔꯣꯒ꯭ꯔꯥꯝ ꯑꯁꯤ Ministry of Micro, Small and Medium Enterprisesꯀꯤ ꯃꯈꯥꯗ MSME development institute Imphal ꯑꯃꯁꯨꯡ ꯃꯅꯤꯄꯨꯔ ꯑꯦꯃꯥꯆꯔ ꯐꯣꯇꯣ ꯀ꯭ꯂꯕ ꯑꯅꯤꯅ ꯈꯨꯠꯁꯝꯅꯗꯨꯅ ꯄꯥꯡꯊꯣꯛꯄꯅꯤ꯫ ꯄ꯭ꯔꯣꯒ꯭ꯔꯥꯝ ꯑꯁꯤ ꯂꯝꯗꯝ ꯑꯁꯤꯗ ꯂꯩꯔꯤꯕ ꯂꯥꯏꯔꯤꯛ ꯍꯩꯔꯕ ꯒꯚꯔꯟꯃꯦꯟꯠꯀꯤ ꯊꯕꯛ ꯐꯪꯗ꯭ꯔꯕ ꯃꯤꯑꯣꯏꯁꯤꯡꯗ ꯑꯍꯦꯟꯕ ꯁ꯭ꯀꯤꯜ ꯂꯩꯍꯟꯗꯨꯅ ꯃꯁꯥꯅ ꯃꯁꯥꯕꯨ ꯊꯕꯛ ꯄꯤꯅꯕ ꯑꯃꯗꯤ ꯑꯇꯣꯞꯄ ꯃꯤꯑꯣꯏ ꯀꯌꯥ ꯑꯃꯁꯨ ꯊꯕꯛ ꯄꯤꯕ ꯉꯝꯅꯕꯒꯤ ꯄꯥꯟꯗꯝꯗ ꯄ꯭ꯔꯣꯒ꯭ꯔꯥꯝ ꯑꯁꯤ ꯄꯥꯏꯈꯠꯄꯅꯤ꯫ ꯍꯥꯟꯅꯁꯨ ꯑꯩꯈꯣꯏꯅ ꯁꯤꯒꯨꯝꯕ ꯄ꯭ꯔꯣꯒ꯭ꯔꯥꯝ ꯑꯁꯤ EDP ꯍꯥꯏꯗꯅ ꯆꯌꯣꯜ 2ꯒꯤ ꯑꯣꯏꯅ ꯇꯧꯖꯩ꯫ ꯃꯗꯨꯗꯗꯤ ꯄꯥꯔꯇꯤꯀꯨꯂꯔ ꯇ꯭ꯔꯦꯗ ꯅꯠꯇ꯭ꯔꯒ ꯁ꯭ꯀꯤꯜ ꯑꯃꯠꯇ ꯌꯥꯎꯗꯦ꯫ ꯏꯆꯝ ꯆꯝꯅ ꯑꯩꯈꯣꯏ ꯑꯦꯟꯇꯔꯄ꯭ꯔꯦꯅꯔ ꯃꯇꯧ ꯀꯔꯝꯅ ꯑꯣꯏꯒꯗꯒꯦ ꯍꯥꯏꯕ ꯑꯗꯨ ꯈꯛꯇꯗ ꯆꯪꯁꯤꯟꯖꯕꯅꯤ꯫ ꯑꯗꯨꯕꯨ ꯉꯁꯤꯒꯤ ꯑꯩꯈꯣꯏꯒꯤ ꯄ꯭ꯔꯣꯒ꯭ꯔꯥꯝ ꯑꯁꯤꯗꯗꯤ ꯁ꯭ꯀꯤꯜ ꯑꯃ, ꯍꯥꯏꯕꯗꯤ ꯐꯣꯇꯣꯒ꯭ꯔꯥꯐꯤ ꯑꯃꯁꯨꯡ ꯚꯤꯗꯤꯑꯣꯒ꯭ꯔꯥꯐꯤ ꯑꯅꯤꯁꯤ ꯍꯥꯞꯆꯤꯟꯖꯔꯒ ꯑꯩꯈꯣꯏꯒꯤ ꯍꯧꯒꯠꯂꯛꯂꯤꯕ ꯅꯍꯥꯁꯤꯡ ꯑꯁꯤꯗ ꯃꯣꯏꯅ ꯃꯁꯥꯅ ꯃꯁꯥꯕꯨ ꯊꯕꯛ ꯄꯤꯖꯅꯕ, ꯑꯗꯨꯒ ꯂꯣꯏꯅꯅ ꯍꯌꯦꯡ ꯃꯥꯅ ꯑꯃꯨꯛ ꯑꯇꯩ ꯑꯇꯣꯞꯄꯁꯨ ꯑꯃꯨꯛ ꯊꯕꯛ ꯄꯤꯕ ꯉꯝꯅꯕꯒꯤꯗꯃꯛꯇ ꯆꯪꯁꯤꯟꯖꯔꯛꯄ ꯄꯥꯟꯗꯝꯅꯤ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯋꯥꯡꯖꯤꯡ ꯀꯦꯟꯇꯤꯟ ꯀꯝꯃ꯭ꯌꯨꯅꯤꯇꯤ ꯍꯣꯜꯗ ꯑꯉꯥꯡꯁꯤꯡꯒꯤ ꯑꯣꯏꯕ ꯂꯥꯏ ꯌꯦꯛꯄ ꯆꯥꯡꯗꯝꯅꯕ ꯋꯤꯟꯇꯔ ꯆꯤꯜꯗ꯭ꯔꯦꯟ ꯑꯥꯔꯠ ꯀꯝꯄꯤꯇꯤꯁꯟ ꯄꯥꯡꯊꯣꯛꯈ꯭ꯔꯦ꯫ ꯉꯁꯤ ꯄꯥꯡꯊꯣꯛꯈꯤꯕ ꯄꯦꯟꯇꯤꯡ ꯀꯝꯄꯤꯇꯤꯁꯟ ꯑꯗꯨ ꯕꯤꯕꯥꯠꯁꯨ ꯐꯥꯎꯟꯗꯦꯁꯟ ꯋꯥꯡꯖꯤꯡꯅ ꯄꯥꯡꯊꯣꯛꯄꯅꯤ꯫ ꯇꯣꯉꯥꯟ ꯇꯣꯉꯥꯟꯕ ꯁ꯭ꯀꯨꯜꯁꯤꯡꯒꯤ ꯑꯦꯛꯖꯥꯃꯤꯅꯦꯁꯟ ꯂꯣꯏꯅꯈꯤꯕꯒ ꯃꯔꯤ ꯂꯩꯅꯅ ꯑꯉꯥꯡꯁꯤꯡꯕꯨ ꯂꯥꯏ ꯌꯦꯛꯄ ꯍꯩꯍꯟꯅꯕꯒꯤ ꯄꯥꯟꯗꯝꯗ ꯕꯤꯕꯥꯠꯁꯨ ꯐꯥꯎꯟꯗꯦꯁꯟ ꯋꯥꯡꯖꯤꯡꯅ ꯊꯥ 2 ꯆꯨꯞꯅ ꯐ꯭ꯔꯤ ꯋꯤꯟꯇꯔ ꯄꯦꯟꯇꯤꯡ ꯀ꯭ꯂꯥꯁ ꯑꯃ ꯆꯠꯊꯔꯛꯈꯤꯕꯅꯤ꯫ ꯍꯥꯏꯔꯤꯕ ꯐ꯭ꯔꯤ ꯄꯦꯟꯇꯤꯡ ꯀ꯭ꯂꯥꯁ ꯑꯗꯨ ꯂꯣꯏꯁꯤꯟꯕꯒꯤ ꯊꯧꯔꯝꯒ ꯃꯔꯤ ꯂꯩꯅꯅ ꯋꯤꯟꯇꯔ ꯆꯤꯜꯗ꯭ꯔꯦꯟ ꯑꯥꯔꯠ ꯀꯝꯄꯤꯇꯤꯁꯟ ꯑꯁꯤ ꯄꯥꯡꯊꯣꯛꯄꯅꯤ꯫ ꯉꯁꯤꯒꯤ ꯂꯥꯏ ꯌꯦꯛꯄ ꯆꯥꯡꯗꯝꯅꯕ ꯑꯗꯨꯗ ꯇꯣꯉꯥꯟ ꯇꯣꯉꯥꯟꯕ ꯁ꯭ꯀꯨꯜꯁꯤꯡꯒꯤ ꯃꯍꯩꯔꯣꯏꯁꯤꯡ ꯑꯃꯗꯤ ꯐ꯭ꯔꯤ ꯋꯤꯟꯇꯔ ꯄꯦꯟꯇꯤꯡ ꯀ꯭ꯂꯥꯁꯇ ꯁꯔꯨꯛ ꯌꯥꯈꯤꯕ ꯃꯍꯩꯔꯣꯏ ꯌꯥꯎꯅ ꯄꯨꯟꯅ ꯃꯍꯩꯔꯣꯏ 150ꯅ ꯁꯔꯨꯛ ꯌꯥꯈꯤ꯫ ꯍꯟꯖꯕꯝ ꯒꯣꯀꯨꯜ ꯁꯔꯃꯅ ꯁꯪꯁꯀ꯭ꯔꯤꯠꯇꯒꯤ ꯍꯟꯗꯣꯛꯇꯨꯅ ꯏꯊꯣꯛꯄ ꯁ꯭ꯔꯤ ꯔꯥꯝꯆꯔꯤꯠ ꯃꯥꯅꯁꯀꯤ ꯑꯍꯨꯝꯁꯨꯕ ꯃꯇꯥꯡ ꯑꯃꯗꯤ ꯑꯆꯝꯕ ꯕ꯭ꯌꯥꯈ꯭ꯌꯥꯒ ꯂꯣꯏꯅ ꯀꯣꯟꯅꯕ ꯃꯆꯪ ꯑꯣꯏꯕ ꯆꯥꯅꯈ꯭ꯌꯒꯤ ꯁ꯭ꯂꯣꯛ ꯑꯃꯁꯨꯡ ꯁꯨꯇ꯭ꯔ ꯈꯔ ꯍꯥꯏꯅ ꯃꯤꯡꯊꯣꯟꯕ ꯂꯥꯏꯔꯤꯛ ꯑꯅꯤ ꯐꯣꯡꯈ꯭ꯔꯦ꯫ ꯍꯥꯏꯔꯤꯕ ꯂꯥꯏꯔꯤꯛ ꯑꯅꯤ ꯑꯁꯤ ꯋꯥꯡꯈꯩ ꯄꯨꯖꯥ ꯂꯝꯄꯥꯛꯇ ꯄꯥꯡꯊꯣꯛꯄ ꯑꯆꯝꯕ ꯊꯧꯔꯝ ꯑꯃꯗ ꯄꯣꯛꯅꯐꯝ ꯄꯥꯎꯆꯦꯒꯤ ꯑꯦꯗꯤꯇꯔ ꯑꯔꯤꯕꯝ ꯔꯣꯕꯤꯟꯗ꯭ꯔꯣꯅ ꯐꯣꯡꯈꯤꯕꯅꯤ꯫ ꯃꯅꯤꯄꯨꯔ ꯁ꯭ꯇꯦꯠ ꯀꯂꯥ ꯑꯦꯀꯥꯗꯃꯤ ꯏꯝꯐꯥꯜꯅ ꯁꯤꯟꯗꯨꯅ ꯑꯅꯤꯁꯨꯕ ꯗꯣꯛꯇꯔ ꯀꯃꯜ ꯃꯦꯃꯣꯔꯤꯌꯦꯜ ꯂꯦꯛꯆꯔ ꯉꯁꯤ ꯄꯦꯂꯦꯁ ꯀꯝꯄꯥꯎꯟꯗ ꯂꯩꯕ ꯒꯚꯔꯟꯃꯦꯟꯠ ꯗꯥꯟꯁ ꯀꯣꯂꯦꯖꯀꯤ ꯑꯣꯗꯤꯇꯣꯔꯤꯌꯝꯗ ꯄꯥꯡꯊꯣꯛꯈ꯭ꯔꯦ꯫ ꯅꯦꯆꯔ ꯑꯦꯟ ꯃꯅꯤꯄꯨꯔꯤ ꯂꯤꯇꯔꯦꯆꯔ ꯍꯥꯏꯕ ꯇꯣꯄꯤꯛꯇ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ ꯂꯣꯡꯖꯝ ꯖꯣꯏꯆꯟꯗ꯭ꯔꯅ ꯃꯦꯃꯣꯔꯤꯌꯦꯜ ꯂꯦꯛꯆꯔ ꯑꯗꯨ ꯄꯤꯈꯤ꯫ ꯉꯁꯤꯒꯤ ꯊꯧꯔꯝ ꯑꯗꯨ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ ꯄ꯭ꯔꯣꯐꯦꯁꯔ ꯑꯥꯏ.ꯑꯦꯁ. ꯀꯥꯡꯖꯝꯅ ꯆꯤꯌꯔ ꯂꯧꯗꯨꯅ ꯄꯥꯡꯊꯣꯛꯈꯤꯕꯅꯤ꯫ ꯀꯩꯁꯥꯝꯊꯣꯡ ꯅꯦꯁꯅꯦꯜ ꯄꯤꯄꯜꯁ ꯄꯥꯔꯇꯤꯒꯤ ꯗꯤꯕꯂꯞꯃꯦꯟꯠ ꯀꯃꯤꯇꯤꯅ ꯁꯤꯟꯗꯨꯅ ꯀꯩꯁꯥꯝꯊꯣꯡ ꯀꯦꯟꯗ꯭ꯔꯒꯤ ꯃꯅꯨꯡ ꯆꯟꯅ ꯂꯩꯕ ꯏꯔꯣꯝ ꯄꯨꯈ꯭ꯔꯤ ꯃꯄꯥꯜꯗ ꯀꯣꯟꯕ ꯃꯐꯝꯁꯤꯡꯗ ꯂꯩꯔꯤꯕ ꯃꯤꯑꯣꯏꯁꯤꯡꯗ ꯂꯣꯀꯦꯜ ꯑꯦꯝ.ꯑꯦꯜ.ꯑꯦꯁꯨ ꯑꯣꯏꯔꯤꯕ ꯍꯦꯜꯊ ꯃꯤꯅꯤꯁꯇꯔ ꯑꯦꯜ. ꯖꯌꯟꯇꯀꯨꯃꯥꯔꯅ ꯆꯤꯐ ꯃꯤꯅꯤꯁꯇꯔ ꯍꯛꯁꯦꯜꯒꯤ ꯇꯦꯡꯕꯥꯡ, ꯁꯤ.ꯑꯦꯝ.ꯑꯦꯁ.ꯇꯤ. ꯑꯃꯗꯤ ꯄꯤ.ꯑꯦꯝ.ꯖꯦ.ꯑꯦ.ꯋꯥꯏ. ꯀꯥꯔꯗ ꯌꯦꯟꯊꯣꯛꯈ꯭ꯔꯦ꯫ ꯉꯁꯤꯒꯤ ꯊꯧꯔꯝ ꯑꯗꯨꯒ ꯃꯔꯤ ꯂꯩꯅꯅ ꯍꯦꯜꯊ ꯃꯤꯅꯤꯁꯇꯔ ꯖꯌꯟꯇꯀꯨꯃꯥꯔꯅ ꯕꯦꯅꯤꯐꯤꯁꯔꯤ 192ꯗ ꯄꯤ.ꯑꯦꯝ.ꯖꯦ.ꯑꯦ.ꯋꯥꯏ. ꯑꯃꯗꯤ ꯕꯦꯅꯤꯐꯤꯁꯔꯤ 150ꯗ ꯁꯤ.ꯑꯦꯝ.ꯑꯦꯁ.ꯇꯤ. ꯀꯥꯔꯗ ꯈꯨꯠꯁꯤꯟꯅꯈꯤ꯫ ꯉꯁꯤꯒꯤ ꯊꯧꯔꯝ ꯑꯗꯨꯒ ꯃꯔꯤ ꯂꯩꯅꯅ ꯍꯦꯜꯊ ꯃꯤꯅꯤꯁꯇꯔ ꯖꯌꯟꯇꯀꯨꯃꯥꯔꯅ ꯍꯥꯏꯈꯤꯕꯗ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯃꯤꯠꯌꯦꯡ ꯃꯈꯥꯗ ꯄꯥꯏꯈꯠꯂꯤꯕ ꯅꯦꯁꯅꯦꯜ ꯑꯃꯗꯤ ꯁ꯭ꯇꯦꯠ ꯍꯦꯜꯊ ꯏꯟꯁꯨꯔꯦꯟꯁ ꯁ꯭ꯀꯤꯝ, ꯄꯤ.ꯑꯦꯝ.ꯖꯦ.ꯑꯦ.ꯋꯥꯏ. ꯑꯃꯗꯤ ꯁꯤ.ꯑꯦꯝ.ꯑꯦꯁ.ꯇꯤꯒꯤ ꯈꯨꯗꯣꯡꯆꯥꯕ ꯀꯩꯁꯥꯝꯊꯣꯡ ꯀꯦꯟꯗ꯭ꯔꯒꯤ ꯃꯤꯑꯣꯏꯁꯤꯡꯗ ꯐꯪꯍꯟꯅꯕ ꯍꯥꯏꯗꯨꯅ ꯃꯐꯝ ꯀꯌꯥꯗ ꯀꯦꯝꯞ ꯄꯥꯡꯊꯣꯛꯈ꯭ꯔꯦ꯫ ꯏꯔꯣꯝ ꯄꯨꯈ꯭ꯔꯤ ꯃꯄꯥꯜꯒꯤ ꯑꯀꯣꯏꯕꯗ ꯂꯩꯔꯤꯕ ꯕꯦꯅꯤꯐꯤꯁꯔꯤ 190ꯗ ꯄꯤ.ꯑꯦꯝ.ꯖꯦ.ꯑꯦ.ꯋꯥꯏ. ꯑꯃꯗꯤ ꯁꯤ.ꯑꯦꯝ.ꯑꯦꯁ.ꯇꯤ. ꯀꯥꯔꯗ ꯄꯤꯕ ꯉꯝꯂꯦ꯫ ꯍꯣꯗꯥꯝ ꯂꯩꯔꯛꯀꯤ ꯑꯣꯏꯅ ꯄꯨꯟꯅ ꯕꯦꯅꯤꯐꯤꯁꯔꯤ 150ꯗ ꯄꯤ.ꯑꯦꯝ.ꯖꯦ.ꯑꯦ.ꯋꯥꯏ. ꯑꯃꯗꯤ ꯁꯤ.ꯑꯦꯝ.ꯑꯦꯁ.ꯇꯤ. ꯀꯥꯔꯗ ꯁꯥꯈ꯭ꯔꯦ꯫ ꯃꯈꯥ ꯇꯥꯅ ꯀꯦꯟꯗ꯭ꯔꯁꯤꯡꯒꯤ ꯃꯐꯝ ꯀꯌꯥꯗ ꯁꯥꯈꯤꯕ ꯍꯦꯜꯊ ꯀꯥꯔꯗꯁꯤꯡ ꯑꯁꯤ ꯃꯊꯪ ꯃꯊꯪ ꯄꯤꯅꯕ ꯊꯧꯔꯥꯡ ꯂꯩꯔꯦ꯫ ꯍꯦꯜꯊ ꯃꯤꯅꯤꯁꯇꯔ ꯑꯁꯤꯒꯤ ꯈꯨꯗꯣꯡꯆꯥꯕ ꯂꯧꯗꯨꯅ ꯂꯥꯏꯔꯕꯤ ꯄꯟꯈꯩ ꯃꯈꯥꯗ ꯂꯩꯕ ꯃꯤꯑꯣꯏꯁꯤꯡꯅ ꯑꯅꯧꯕ ꯑꯅꯥꯕ ꯌꯥꯎꯔꯛꯄꯗ ꯃꯇꯦꯡ ꯑꯣꯏꯕꯤꯌꯨ, ꯂꯣꯏꯅꯅ ꯑꯅꯥ ꯑꯌꯦꯛ ꯌꯥꯎꯗꯅ ꯅꯨꯡꯉꯥꯏ ꯌꯥꯏꯐꯅ ꯂꯩꯕꯤꯌꯨ ꯍꯥꯏꯅ ꯃꯤꯅꯤꯁꯇꯔ ꯖꯌꯟꯇꯀꯨꯃꯥꯔꯅ ꯐꯣꯡꯗꯣꯛꯈꯤ꯫ ꯃꯥꯎ ꯏꯝꯐꯥꯜ ꯃꯥꯔꯀꯦꯠ ꯀꯣꯑꯣꯔꯗꯤꯅꯦꯁꯟ ꯀꯃꯤꯇꯤ ꯑꯃꯗꯤ ꯑꯥꯏꯗꯤꯌꯦꯜ ꯀ꯭ꯂꯕ ꯇꯦꯔꯥ ꯀꯩꯊꯦꯜ ꯑꯅꯤꯅ ꯄꯨꯟꯅ ꯈꯨꯠꯁꯝꯅꯔꯒ ꯍꯌꯦꯡ ꯗꯤꯁꯦꯝꯕꯔ 31ꯗ ꯃꯥꯎ ꯀꯩꯊꯦꯜ ꯇꯦꯔꯥ ꯀꯩꯊꯦꯜ ꯇꯦꯔꯥ ꯕꯖꯥꯔꯗ ꯐꯝꯂꯒꯅꯤ ꯍꯥꯏꯅ ꯆꯦꯔꯣꯜ ꯑꯃꯗ ꯈꯪꯍꯜꯂꯛꯂꯤ꯫ ꯏꯝꯐꯥꯜ ꯗꯤꯁꯇ꯭ꯔꯤꯛꯀꯤ ꯄꯦꯂꯦꯁ ꯒꯦꯠꯇ ꯂꯩꯕ ꯄꯨꯔꯩꯔꯣꯝꯕ ꯀꯩꯊꯦꯜ ꯑꯁꯤ ꯄꯤꯛꯂꯕꯁꯨ ꯌꯥꯝꯅ ꯃꯔꯨꯑꯣꯏꯕ ꯀꯩꯊꯦꯜ ꯑꯣꯏꯕꯒ ꯂꯣꯏꯅꯅ ꯃꯇꯝꯒ ꯆꯨꯅꯕ ꯀꯩꯊꯦꯜ ꯑꯃ ꯑꯣꯏꯅꯕ ꯁꯤꯑꯦꯝꯒ ꯇꯥꯟꯅꯗꯨꯅ ꯃꯊꯣꯜ ꯑꯍꯨꯝ ꯂꯩꯕ ꯀꯩꯊꯦꯜ ꯑꯃ ꯑꯣꯏꯅ ꯁꯥꯅꯕ ꯍꯣꯠꯅꯔꯒꯅꯤ ꯍꯥꯏꯅ ꯃꯍꯨꯠ ꯃꯤꯅꯤꯁꯇꯔ ꯊꯧꯅꯥꯎꯖꯝ ꯁ꯭ꯌꯥꯝꯀꯨꯃꯥꯔꯅ ꯐꯣꯡꯗꯣꯔꯛꯂꯤ꯫ ꯋꯥꯐꯝ ꯑꯁꯤ ꯏꯝꯐꯥꯜ ꯗꯤꯁꯇ꯭ꯔꯤꯛꯀꯤ ꯄꯦꯂꯦꯁ ꯒꯦꯠꯇ ꯂꯩꯕ ꯄꯨꯔꯩꯔꯣꯝꯕ ꯀꯩꯊꯦꯜꯒꯤ ꯄꯕ꯭ꯂꯤꯛ ꯇꯣꯏꯂꯦꯠ ꯁꯪꯒꯥꯕꯒꯤ ꯊꯧꯔꯝꯗ ꯐꯣꯡꯗꯣꯛꯈꯤꯕꯅꯤ꯫ ꯍꯧꯖꯤꯛ ꯁꯥꯟꯅꯕꯒꯤ ꯄꯥꯎꯗ, 62ꯁꯨꯕ ꯁꯔ ꯆꯨꯔꯆꯥꯟ ꯁꯤꯡ KCSI CBA memorial invitation football ꯇꯣꯔꯅꯥꯃꯦꯟꯠꯇ ꯅꯦꯔꯣꯀꯥ FC ꯁꯉꯥꯛꯐꯝ ꯁꯦꯃꯤ ꯐꯥꯏꯅꯦꯜ ꯆꯪꯈ꯭ꯔꯦ꯫ ꯉꯁꯤ ꯏꯝꯐꯥꯜꯒꯤ ꯃꯄꯥꯜ ꯀꯥꯡꯖꯩꯕꯨꯡꯗ ꯁꯥꯟꯅꯈꯤꯕ ꯐꯨꯠꯕꯣꯜ ꯇꯣꯔꯅꯥꯃꯦꯟꯠ ꯑꯁꯤꯒꯤ ꯑꯍꯨꯝꯁꯨꯕ ꯀ꯭ꯋꯥꯔꯇꯔ ꯐꯥꯏꯅꯦꯜꯗ ꯅꯦꯔꯣꯀꯥ FC ꯁꯉꯥꯛꯐꯝꯒꯤ ꯁꯥꯟꯅꯔꯣꯏ ꯈꯥꯉꯝ ꯍꯣꯔꯥꯝ ꯑꯃꯁꯨꯡ ꯕꯔꯨꯟ ꯊꯣꯛꯆꯣꯝ ꯑꯅꯤꯅ ꯃꯦꯆꯀꯤ 25 ꯑꯃꯗꯤ 78ꯁꯨꯕ ꯃꯤꯅꯠꯁꯤꯡꯗ ꯄꯥꯟꯖꯜ ꯑꯃꯃꯝ ꯆꯟꯗꯨꯅ ꯃꯨꯕꯟ ꯂꯥꯏ ꯑꯦꯊꯂꯦꯇꯤꯛꯁ ꯀꯥꯡꯄꯣꯛꯄꯤꯕꯨ ꯄꯥꯟꯖꯜ 2 ꯁꯤꯅꯣꯗ ꯃꯥꯏꯊꯤꯕ ꯄꯤꯕ ꯉꯝꯈꯤ꯫ ꯉꯁꯤꯒꯤ ꯃꯦꯆ ꯑꯁꯤꯒꯤ ꯃꯦꯟ ꯑꯣꯐ the ꯃꯦꯆꯅ ꯅꯦꯔꯣꯀꯥ FC ꯁꯉꯥꯛꯐꯝꯒꯤ goalkeeper L ꯕꯤꯁꯣꯔꯖꯤꯠꯅ ꯇꯥꯈꯤ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯐꯨꯠꯕꯣꯜ ꯇꯤꯝ 30 ꯑꯃꯗꯤ ꯃꯄꯥꯟ ꯂꯝꯗꯒꯤ ꯐꯨꯠꯕꯣꯜ ꯇꯤꯝ ꯑꯅꯤ ꯌꯥꯎꯅ ꯄꯨꯟꯅ ꯇꯤꯝ 32ꯅ ꯅꯣꯛ ꯑꯥꯎꯠ ꯕꯦꯁꯤꯁꯇ ꯆꯠꯊꯔꯤꯕ ꯏꯟꯚꯥꯏꯇꯦꯁꯟ ꯐꯨꯠꯕꯣꯜ ꯇꯣꯔꯅꯥꯃꯦꯟꯠ ꯑꯁꯤꯗ ꯁꯔꯨꯛ ꯌꯥꯔꯤ꯫ ꯐꯨꯠꯕꯣꯜ ꯇꯣꯔꯅꯥꯃꯦꯟꯠ ꯑꯁꯤꯒꯤ ꯍꯌꯦꯡ ꯁꯥꯟꯅꯒꯗꯕ ꯃꯔꯤꯁꯨꯕ ꯀ꯭ꯋꯥꯔꯇꯔ ꯐꯥꯏꯅꯦꯜꯗ ꯔꯥꯖꯕꯥꯔꯤ FC Guwahati ꯑꯃꯁꯨꯡ ꯇ꯭ꯔꯥꯎ FC Kwaithel ꯑꯅꯤꯅ ꯂꯝꯕꯥ ꯇꯧꯅꯔꯒꯅꯤ꯫ ꯄꯟꯖꯥꯕꯀꯤ ꯑꯃ꯭ꯔꯤꯠꯁꯔꯗ ꯃꯊꯪ ꯆꯍꯤꯒꯤ ꯖꯅꯋꯥꯔꯤ 31ꯗꯒꯤ ꯐꯦꯕ꯭ꯔꯨꯋꯥꯔꯤ 2 ꯐꯥꯎꯕ ꯄꯥꯡꯊꯣꯛꯀꯗꯧꯔꯤꯕ ꯇꯔꯦꯠꯁꯨꯕ Senior Men and Women National Rocket Ball Championshipꯇ ꯁꯔꯨꯛ ꯌꯥꯔꯨꯅꯕ ꯃꯅꯤꯄꯨꯔ ꯇꯤꯝ ꯁꯦꯝꯕꯒꯤ ꯇ꯭ꯔꯥꯌꯦꯜ ꯁꯦꯂꯦꯛꯁꯟ ꯑꯃ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯃꯊꯪ ꯆꯍꯤꯒꯤ ꯖꯅꯋꯥꯔꯤ 5ꯗ ꯄꯥꯡꯊꯣꯛꯂꯒꯅꯤ ꯍꯥꯏꯔꯤ꯫ ꯇ꯭ꯔꯥꯌꯦꯜ ꯁꯦꯂꯦꯛꯁꯟ ꯑꯁꯤꯗ ꯌꯥꯎꯅꯤꯡꯕ ꯁꯥꯟꯅꯔꯣꯏꯁꯤꯡꯅ ꯅꯨꯃꯤꯠ ꯑꯗꯨꯗ ꯔꯤꯄꯣꯔꯠ ꯇꯧꯔꯨꯅꯕ ꯑꯣꯜ ꯃꯅꯤꯄꯨꯔ ꯔꯣꯀꯦꯠ ꯕꯣꯜ ꯑꯦꯁꯣꯁꯤꯌꯦꯁꯟ ꯃꯅꯤꯄꯨꯔꯅ ꯈꯪꯍꯜꯂꯛꯂꯤ꯫ ꯀꯣꯏꯖꯝ ꯃꯥꯙꯕ ꯃꯦꯃꯣꯔꯤꯌꯦꯜ ꯁꯦꯀꯦꯟ ꯗꯤꯕꯤꯖꯟ ꯂꯤꯒꯀꯤ ꯋꯤꯅꯔ KSDC ꯈꯣꯃꯤꯗꯧꯅ ꯑꯣꯏꯕ ꯉꯝꯈ꯭ꯔꯦ꯫ ꯏꯝꯐꯥꯜ ꯏꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯉꯁꯤ YWC ꯊꯝꯕꯥꯜꯈꯣꯡꯒꯤ ꯁꯥꯟꯅꯕꯨꯡꯗ ꯁꯥꯟꯅꯈꯤꯕ ꯐꯨꯠꯕꯣꯜ ꯂꯤꯒ ꯑꯁꯤꯒꯤ ꯐꯥꯏꯅꯦꯜ ꯃꯦꯆ ꯑꯗꯨꯗ ꯃꯥꯌꯣꯛꯅꯈꯤꯕ ꯇꯤꯝ ꯑꯅꯤꯃꯛꯅ ꯃꯦꯆꯀꯤ ꯑꯄꯤꯕ ꯃꯇꯝꯗ ꯄꯥꯟꯖꯜ ꯑꯃꯠꯇ ꯆꯟꯅꯗꯅ ꯃꯦꯆ ꯑꯗꯨ ꯗ꯭ꯔꯣ ꯇꯥꯕꯗꯒꯤ ꯇꯣꯔꯅꯥꯃꯦꯟꯠ ꯑꯁꯤꯒꯤ ꯆꯠꯅ ꯄꯊꯥꯞꯀꯤ ꯃꯇꯨꯡ ꯏꯟꯅ ꯀꯤꯛꯁ ꯐ꯭ꯔꯣꯝ ꯄꯦꯅꯥꯜꯇꯤ ꯃꯥꯔꯛꯁꯅ ꯃꯦꯆ ꯑꯁꯤꯒꯤ ꯑꯀꯥ ꯑꯄꯣꯒꯤ ꯂꯥꯏꯕꯛ ꯂꯦꯞꯅꯕꯗ KSDC ꯈꯣꯃꯤꯗꯧꯅ SSC ꯁꯦꯛꯇꯥꯕꯨ ꯄꯥꯟꯖꯜ 5-3ꯗ ꯃꯥꯏꯊꯤꯕ ꯄꯤꯔꯝꯂꯒ ꯇꯣꯔꯅꯥꯃꯦꯟꯠ ꯑꯁꯤꯒꯤ ꯋꯤꯅꯔ ꯑꯣꯏꯕ ꯉꯝꯈꯤꯕꯒ ꯂꯣꯏꯅꯅ ꯃꯊꯪ ꯆꯍꯤꯗ ꯁꯥꯟꯅꯒꯗꯕ ꯐꯥꯔꯁ ꯗꯤꯕꯤꯖꯟ ꯐꯨꯠꯕꯣꯜ ꯂꯤꯒꯇ ꯁꯔꯨꯛ ꯌꯥꯔꯒꯅꯤ꯫ ꯐꯨꯠꯕꯣꯜ ꯂꯤꯒ ꯑꯁꯤꯒꯤ ꯉꯁꯤ ꯂꯣꯏꯁꯤꯟꯕꯒꯤ ꯑꯆꯝꯕ ꯊꯧꯔꯝ ꯑꯗꯨꯗ ꯏꯝꯐꯥꯜ ꯏꯁ ꯗꯤꯁꯇ꯭ꯔꯤꯛꯀꯤ ꯄ꯭ꯔꯁꯤꯗꯦꯟꯠ H ꯁꯨꯂꯟꯖꯣꯏ, ꯏꯝꯐꯥꯜ ꯏꯁ ꯗꯤꯁꯇ꯭ꯔꯤꯛꯀꯤ ꯎꯄꯥꯙ꯭ꯌꯛꯁ KSS ꯇꯥꯃꯥ, ꯏꯟꯗꯤꯌꯟ ꯑꯥꯔꯃꯤꯒꯤ ꯔꯤꯇꯥꯌꯔ ꯀꯔꯅꯦꯜ CH ꯖꯣꯏꯔꯥꯖ, T Upendra, MCS ꯎꯆꯦꯀꯣꯟ GPꯒꯤ ꯄ꯭ꯔꯙꯥꯟ N ꯖꯥꯗꯨꯃꯅꯤ ꯑꯃꯗꯤ KCDO ꯀꯣꯡꯄꯥꯜꯒꯤ ꯄ꯭ꯔꯁꯤꯗꯦꯟꯠ TS ꯀꯤꯁꯣꯔꯁꯤꯅ ꯆꯠꯊꯈꯤꯕ ꯇꯨꯔꯅꯥꯃꯦꯟꯠ ꯑꯁꯤꯗ ꯃꯈꯣꯡ ꯃꯊꯪ ꯇꯥꯈ꯭ꯔꯕ ꯁꯥꯟꯅꯔꯣꯏꯁꯤꯡ ꯑꯃꯗꯤ ꯇꯤꯝꯁꯤꯡꯗ ꯃꯅꯥ ꯃꯊꯨꯝ ꯈꯨꯗꯣꯜ ꯇꯝꯈꯤ꯫ ꯃꯉꯥꯁꯨꯕ ꯏꯃꯥ ꯃꯅꯤꯁꯪ Memorial State Level 4-a-side Mini Boys Under 35 kilogram Football Tournamentꯀꯤ ꯉꯁꯤ ꯂꯤꯒ ꯃꯦꯆ ꯑꯍꯨꯝ ꯁꯥꯟꯅꯈ꯭ꯔꯦ ꯍꯥꯏꯔꯤ꯫ ꯌꯦꯡꯈꯣꯝ ꯁꯟꯖꯤꯠꯀꯤ ꯁꯦꯟꯊꯪ ꯃꯈꯥꯗ ꯔꯥꯏꯖꯤꯡ ꯅꯣꯂꯦꯖ ꯀ꯭ꯂꯕ ꯈꯣꯌꯥꯊꯣꯡꯅ ꯁꯤꯟꯗꯨꯅ ꯈꯣꯌꯥꯊꯣꯡꯗ ꯂꯩꯔꯤꯕ ꯇꯣꯝꯕꯤꯁꯅꯥ ꯍꯥꯏ ꯁ꯭ꯀꯨꯜꯗ ꯁꯥꯟꯅꯕꯨꯡꯗ ꯉꯁꯤ ꯁꯥꯟꯅꯈꯤꯕ ꯑꯍꯥꯟꯕ ꯂꯤꯒꯇ ꯈꯨꯔꯥꯏ FC ꯂꯝꯂꯣꯡꯅ UTLWO ꯎꯔꯤꯄꯣꯛ ꯄꯥꯟꯖꯜ 3-1ꯗ ꯃꯥꯏꯊꯤꯕ ꯄꯤꯈꯤ꯫ ꯑꯗꯨꯒ ꯑꯅꯤꯁꯨꯕ ꯂꯤꯒꯇꯅ ꯑꯣꯜ ꯎꯔꯤꯄꯣꯛ FCꯅ ꯊꯥꯎ ꯊꯥꯡꯃꯩꯕꯟ ꯇꯤꯝ Aꯕꯨ ꯄꯥꯟꯖꯜ 1-0ꯗ ꯃꯥꯏꯊꯤꯕ ꯄꯤꯕ ꯉꯝꯈꯤꯕꯒ ꯂꯣꯏꯅꯅ ꯑꯍꯨꯝꯁꯨꯕ ꯂꯤꯒꯇꯅ ꯒꯣꯜꯗꯟ FC palace ꯀꯝꯄꯥꯎꯟꯅ ISBA ꯀꯩꯈꯨꯕꯨ ꯄꯥꯟꯖꯜ 3-1ꯗ ꯃꯥꯏꯊꯤꯕ ꯄꯤꯕ ꯉꯝꯈꯤ꯫ ꯆꯠꯊꯔꯛꯂꯤꯕ ꯇꯨꯔꯅꯥꯃꯦꯟꯠ ꯑꯁꯤꯗ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯃꯤꯅꯤ ꯕꯣꯏꯁꯀꯤ ꯇꯤꯝ 17ꯅ ꯁꯔꯨꯛ ꯌꯥꯔꯤ꯫ ꯍꯌꯦꯡ ꯃꯈꯥ ꯇꯥꯕ ꯂꯤꯒ ꯃꯦꯆ ꯑꯍꯨꯝ ꯁꯥꯟꯅꯔꯒꯅꯤ ꯍꯥꯏꯅ ꯇꯨꯔꯅꯥꯃꯦꯟꯠ ꯑꯁꯤꯒꯤ ꯀꯟꯚꯦꯅꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ 31ꯁꯨꯕ Junior Boys Inter District Football Tournament NEROCA FC ꯁꯉꯥꯛꯄ ꯃꯥꯏ ꯄꯥꯛꯈ꯭ꯔꯦ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯉꯁꯤ ꯑꯌꯨꯛ ꯏꯝꯐꯥꯜꯒꯤ ꯃꯄꯥꯜ ꯀꯥꯡꯖꯩꯕꯨꯡꯗ ꯁꯥꯟꯅꯈꯤꯕ ꯐꯨꯠꯕꯣꯜ ꯇꯨꯔꯅꯥꯃꯦꯟꯠ ꯑꯁꯤꯒꯤ 11ꯁꯨꯕ ꯂꯤꯒꯇ ꯅꯦꯔꯣꯀꯥ FC ꯁꯉꯥꯛꯄꯝꯅ ꯑꯥꯏꯗꯤꯌꯦꯜ ꯀ꯭ꯂꯕ ꯆꯨꯔꯆꯥꯟꯄꯨꯔ ꯄꯥꯟꯖꯜ 4-2ꯗ ꯃꯥꯏꯊꯤꯕ ꯄꯤꯈꯤ꯫ ꯆꯠꯊꯔꯛꯂꯤꯕ ꯐꯨꯠꯕꯣꯜ ꯂꯤꯒ ꯑꯁꯤꯒꯤ ꯉꯁꯤ ꯁꯥꯟꯅꯈꯤꯕ 12ꯁꯨꯕ ꯂꯤꯒꯇꯅ ꯏꯝꯐꯥꯜ ꯐꯨꯠꯕꯣꯜ ꯀ꯭ꯂꯕ ꯏꯝꯐꯥꯜ ꯋꯦꯁ ꯑꯃꯗꯤ ꯁꯨꯒꯅꯨ ꯐꯨꯠꯕꯣꯜ ꯀ꯭ꯂꯕ ꯀꯛꯆꯤꯡ ꯑꯅꯤꯅ ꯁꯥꯟꯅꯈꯤꯕ ꯃꯦꯆ ꯑꯗꯨꯗꯅ ꯃꯦꯆꯀꯤ ꯑꯄꯤꯕ ꯃꯇꯝ ꯃꯦꯆ ꯑꯁꯤꯗ ꯃꯥꯌꯣꯛꯅꯔꯤꯕ ꯇꯤꯝ ꯑꯅꯤꯃꯛꯅ ꯄꯥꯟꯖꯜ ꯑꯃꯃꯝ ꯆꯟꯅꯗꯨꯅ ꯃꯦꯆ ꯑꯁꯤ ꯗ꯭ꯔꯣ ꯆꯠꯈꯤ꯫ ꯍꯌꯦꯡ ꯆꯠꯊꯔꯛꯂꯤꯕ ꯐꯨꯠꯕꯣꯜ ꯂꯤꯒ ꯑꯁꯤꯒꯤ ꯃꯈꯥ ꯇꯥꯕ ꯂꯤꯒ ꯃꯦꯆ ꯑꯅꯤ ꯁꯥꯟꯅꯔꯒꯅꯤ꯫ ꯅꯍꯥꯔꯣꯜ ꯌꯥꯏꯐꯈꯣꯜ ꯅꯥꯎꯔꯦꯝ ꯂꯩꯀꯥꯏꯅ ꯁꯤꯟꯗꯨꯅ 12ꯁꯨꯕ ꯒꯝꯚꯤꯔ Memorial Mini Boys State Level 4-a-side Under 10 Soccer Tournament ꯉꯁꯤ ꯀ꯭ꯋꯥꯔꯇꯔ ꯐꯥꯏꯅꯦꯜ ꯃꯦꯆ ꯑꯍꯨꯝ ꯁꯥꯟꯅꯈ꯭ꯔꯦ꯫ ꯑꯍꯥꯟꯕ ꯀ꯭ꯋꯥꯔꯇꯔ ꯐꯥꯏꯅꯦꯜ ꯃꯦꯆꯇ ꯆꯤꯀꯜ ꯂꯤꯂꯣꯡꯅ ꯆꯥꯖꯤꯡꯅ ꯄꯟꯆꯥꯌꯠ B ꯂꯪꯊꯕꯥꯜꯕꯨ ꯄꯥꯟꯖꯜ 5-1ꯗ ꯃꯥꯏꯊꯤꯕ ꯄꯤꯈꯤ꯫ ꯑꯅꯤꯁꯨꯕ ꯀ꯭ꯋꯥꯔꯇꯔ ꯐꯥꯏꯅꯦꯜ ꯃꯦꯆꯇꯅ ꯕꯣꯂꯦꯔꯣ FC ꯕꯥꯃꯣꯟ ꯂꯩꯀꯥꯏꯅ ꯕꯁꯥꯛ ꯂꯥꯟꯗꯣ ꯂꯝꯄꯥꯛꯄꯨ ꯄꯥꯟꯖꯜ 5-0ꯗ ꯃꯥꯏꯊꯤꯕ ꯄꯤꯈꯤ ꯑꯃꯗꯤ ꯑꯍꯨꯝꯁꯨꯕ ꯀ꯭ꯋꯥꯔꯇꯔ ꯐꯥꯏꯅꯦꯜ ꯃꯦꯆꯇꯅ ꯍꯤꯌꯥꯏ ꯍꯤꯌꯥꯡꯊꯥꯡꯅ ꯋꯤꯅꯔ FC ꯀꯋꯥ ꯍꯨꯏꯗ꯭ꯔꯣꯝ ꯂꯩꯀꯥꯏꯕꯨ ꯌꯥꯝꯅ ꯂꯥꯛꯆꯅ ꯄꯥꯟꯖꯜ 9-1ꯗ ꯃꯥꯏꯊꯤꯕ ꯄꯤꯈꯤ꯫ ꯇꯣꯡꯕ꯭ꯔꯝ ꯁꯨꯕꯣꯜ ꯃꯦꯃꯣꯔꯤꯌꯦꯜ T20 cricket ꯇꯣꯔꯅꯥꯃꯦꯟꯠꯇ ꯁꯦꯝ ꯈꯥꯒꯦꯝꯄꯜꯂꯤ ꯃꯥꯏ ꯄꯥꯛꯈ꯭ꯔꯦ꯫ ꯉꯁꯤ ꯌꯨꯊ ꯋꯦꯜꯐꯤꯌꯔ ꯀ꯭ꯂꯕ ꯂꯪꯊꯕꯥꯜꯒꯤ ꯁꯥꯟꯅꯕꯨꯡꯗ ꯁꯥꯟꯅꯈꯤꯕ ꯀ꯭ꯔꯤꯀꯦꯠ ꯇꯣꯔꯅꯥꯃꯦꯟꯠ ꯑꯁꯤꯒꯤ ꯃꯔꯤꯁꯨꯕ ꯂꯤꯒꯇ ꯅꯞꯁꯥ ꯈꯥ ꯏꯝꯐꯥꯜꯅ ꯇꯣꯁ ꯉꯝꯗꯨꯅ ꯕꯦꯇꯤꯡ ꯍꯥꯟꯅ ꯁꯥꯟꯅꯈꯤ꯫ ꯃꯦꯆ ꯑꯁꯤꯒꯤ ꯑꯍꯥꯟꯕ ꯕꯦꯇꯤꯡ ꯁꯥꯟꯅꯈꯤꯕ ꯅꯞꯁꯥ ꯈꯥ ꯏꯝꯐꯥꯜꯅ ꯃꯦꯆꯀꯤ ꯑꯄꯤꯕ ꯑꯣꯚꯔ 20ꯗ ꯋꯤꯀꯦꯠ 6 ꯇꯨꯔꯒ ꯔꯟ 131 ꯂꯧꯕ ꯉꯝꯈꯤ꯫ ꯏꯅꯤꯡ ꯑꯁꯤꯗ ꯀꯦꯁꯣꯔꯖꯤꯠ ꯑꯃꯁꯨꯡ ꯁꯣꯃꯦꯟꯗ꯭ꯔꯣ ꯑꯅꯤꯅ ꯔꯟ 32 ꯑꯃꯗꯤ ꯔꯟ 21 ꯂꯧꯕ ꯉꯝꯈꯤ꯫ ꯃꯦꯆ ꯑꯁꯤꯒꯤ ꯑꯅꯤꯁꯨꯕ ꯕꯦꯇꯤꯡ ꯁꯥꯟꯅꯈꯤꯕ ꯁꯦꯝ ꯈꯥꯒꯦꯝꯄꯜꯂꯤꯅ ꯑꯣꯚꯔ 20ꯗ ꯋꯤꯀꯦꯠ 7 ꯇꯨꯔꯒ ꯃꯥꯏ ꯄꯥꯛꯄꯒꯤ ꯔꯟ 135 ꯑꯗꯨ ꯂꯧꯗꯨꯅ ꯃꯦꯆ ꯑꯁꯤ ꯋꯤꯀꯦꯠ 3ꯅ ꯃꯥꯏ ꯄꯥꯛꯄ ꯉꯝꯈꯤ꯫ ꯃꯦꯆ ꯑꯁꯤꯒꯤ ꯃꯦꯟ ꯑꯣꯐ the ꯃꯦꯆꯅ ꯁꯦꯝ ꯈꯥꯒꯦꯝꯄꯜꯂꯤꯒꯤ ꯑꯣꯜꯔꯥꯎꯟꯗꯔ ꯕꯕ꯭ꯂꯨꯅ ꯇꯥꯈꯤ꯫ ꯀ꯭ꯔꯤꯀꯦꯠ ꯇꯣꯔꯅꯥꯃꯦꯟꯠ ꯑꯁꯤꯒꯤ ꯃꯈꯥ ꯇꯥꯕ ꯃꯉꯥꯁꯨꯕ ꯂꯤꯒ ꯃꯦꯆꯇ ꯅꯞꯁꯥ ꯈꯥ ꯏꯝꯐꯥꯜ ꯑꯃꯁꯨꯡ YWC Langthabal ꯑꯅꯤꯅ ꯃꯊꯪ ꯆꯍꯤꯒꯤ ꯖꯅꯋꯥꯔꯤ 3ꯗ ꯁꯥꯟꯅꯔꯒꯅꯤ꯫ ꯄꯨꯟꯁꯤꯌꯥꯏ ꯕꯦꯗꯃꯤꯟꯇꯟ ꯇ꯭ꯔꯦꯅꯤꯡ ꯁꯦꯟꯇꯔꯅ ꯁꯤꯟꯗꯨꯅ ꯊꯥ ꯑꯁꯤꯒꯤ 11ꯗꯒꯤ ꯆꯠꯊꯕ ꯍꯧꯈꯤꯕ ꯑꯅꯤꯁꯨꯕ ꯄ꯭ꯔꯤ ꯋꯤꯟꯇꯔ ꯕꯦꯁꯤꯛ ꯕꯦꯗꯃꯤꯟꯇꯟ ꯀꯣꯆꯤꯡ ꯑꯁꯤ ꯂꯣꯏꯁꯤꯟꯈ꯭ꯔꯦ꯫ ꯃꯅꯤꯄꯨꯔ ꯕꯦꯗꯃꯤꯟꯇꯟ ꯑꯦꯁꯣꯁꯤꯌꯦꯁꯟꯒꯤ ꯃꯤꯠꯌꯦꯡ ꯃꯈꯥꯗ ꯏꯝꯐꯥꯜ ꯋꯦꯁ ꯗꯤꯁꯇ꯭ꯔꯤꯛ ꯕꯦꯗꯃꯤꯟꯇꯟ ꯑꯦꯁꯣꯁꯤꯌꯦꯁꯟꯅ ꯁꯤꯟꯗꯨꯅ ꯎꯔꯤꯄꯣꯛ ꯈꯨꯃꯟꯊꯦꯝ ꯂꯩꯀꯥꯏꯗ ꯂꯩꯕ ꯄꯨꯟꯁꯤꯌꯥꯏ ꯕꯦꯗꯃꯤꯟꯇꯟ ꯇ꯭ꯔꯦꯅꯤꯡ ꯁꯦꯟꯇꯔꯒꯤ ꯁꯥꯟꯅꯕꯨꯡꯗ ꯆꯠꯊꯈꯤꯕ ꯕꯦꯁꯤꯛ ꯕꯦꯗꯃꯤꯟꯇꯟ ꯀꯣꯆꯤꯡ ꯑꯗꯨꯗ ꯏꯝꯐꯥꯜ ꯋꯦꯁꯀꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯆꯍꯤ 7ꯇꯒꯤ 15 ꯐꯥꯎꯕꯒꯤ ꯃꯅꯨꯡꯗ ꯂꯩꯕ ꯅꯨꯄꯥ ꯃꯆꯥ ꯁꯥꯟꯅꯔꯣꯏ 47 ꯑꯃꯗꯤ ꯅꯨꯄꯤ ꯃꯆꯥ ꯁꯥꯟꯅꯔꯣꯏ 16 ꯄꯨꯟꯅ ꯁꯥꯟꯅꯔꯣꯏ 63 ꯁꯔꯨꯛ ꯌꯥꯈꯤ꯫ ꯆꯠꯊꯈꯤꯕ ꯀꯣꯆꯤꯡ ꯑꯁꯤꯗ H ꯄꯨꯟꯁꯤꯕ ꯑꯃꯗꯤ H ꯌꯥꯏꯐꯕ ꯑꯅꯤꯅ ꯆꯤꯐ ꯀꯣꯆꯀꯤ ꯊꯧꯗꯥꯡ ꯂꯧꯕꯒ ꯂꯣꯏꯅꯅ ꯃꯅꯤꯄꯨꯔꯒꯤ ꯃꯁꯛ ꯅꯥꯏꯔꯕ ꯁꯦꯅꯤꯌꯔ ꯄ꯭ꯂꯦꯌꯔ ꯀꯌꯥꯅ ꯃꯇꯦꯡ ꯄꯤꯈꯤ꯫ ꯉꯁꯤ ꯐ꯭ꯔꯤ ꯀꯣꯆꯤꯡ ꯑꯁꯤꯒꯤ ꯂꯣꯏꯁꯤꯟꯕꯒꯤ ꯑꯆꯝꯕ ꯊꯧꯔꯝ ꯑꯗꯨꯗ ꯕꯦꯗꯃꯤꯟꯇꯟꯒꯤ ꯏꯟꯇꯔꯅꯦꯁꯅꯦꯜ ꯆꯤꯐ ꯔꯦꯐ꯭ꯔꯤ S ꯒ꯭ꯌꯥꯅꯦꯁꯣꯔ, ꯃꯅꯤꯄꯨꯔ badminton ꯑꯦꯁꯣꯁꯤꯌꯦꯁꯟꯒꯤ secretary N Shyamkumar, joint secretary Premkumar ꯑꯃꯗꯤ ꯑꯦꯛꯖꯤꯀ꯭ꯌꯨꯇꯤꯚ ꯃꯦꯝꯕꯔ ꯖꯣꯒꯤꯟꯒ ꯂꯣꯏꯅꯅ ꯏꯝꯐꯥꯜ ꯋꯦꯁ ꯗꯤꯁꯇ꯭ꯔꯤꯛ ꯕꯦꯗꯃꯤꯟꯇꯟ ꯑꯦꯁꯣꯁꯤꯌꯦꯁꯟꯒꯤ ꯁꯦꯀ꯭ꯔꯦꯇꯔꯤ ꯁꯟꯖꯤꯞꯅ ꯁꯔꯨꯛ ꯌꯥꯈꯤ꯫ ꯖꯝꯞ ꯔꯣꯞ ꯐꯦꯗꯔꯦꯁꯟ ꯑꯣꯐ ꯏꯟꯗꯤꯌꯥꯒꯤ ꯃꯤꯠꯌꯦꯡ ꯃꯈꯥꯗ ꯁ꯭ꯄꯣꯟꯇꯦꯅꯤꯌꯁ ꯑꯦꯁꯣꯁꯤꯌꯦꯁꯟ ꯖꯝꯞ ꯔꯣꯞ ꯃꯅꯤꯄꯨꯔꯅ ꯁꯤꯟꯗꯨꯅ ꯊꯥ ꯑꯁꯤꯒꯤ 27ꯇꯒꯤ ꯏꯝꯐꯥꯜꯒꯤ ꯈꯨꯃꯟ ꯂꯝꯄꯥꯛ ꯏꯟꯗꯣꯔ ꯁ꯭ꯇꯦꯗꯤꯌꯝꯗ ꯆꯠꯊꯔꯛꯄ 16ꯁꯨꯕ ꯖꯨꯅꯤꯌꯔ ꯅꯦꯁꯅꯦꯜ ꯖꯝꯞ ꯔꯣꯞ ꯆꯦꯝꯄꯤꯌꯟꯁꯤꯞ 2019 ꯉꯁꯤ ꯂꯣꯏꯁꯤꯟꯈ꯭ꯔꯦ꯫ ꯁ꯭ꯇꯦꯠ ꯃꯥꯄꯟꯅ ꯁꯔꯨꯛ ꯌꯥꯗꯨꯅ ꯅꯨꯃꯤꯠ 4ꯅꯤ ꯆꯨꯞꯅ ꯆꯠꯊꯈꯤꯕ ꯆꯦꯝꯄꯤꯌꯟꯁꯤꯞ ꯑꯗꯨꯗ ꯃꯅꯤꯄꯨꯔꯅ ꯑꯄꯨꯟꯕ ꯄꯣꯏꯟꯠ 154 ꯐꯪꯗꯨꯅ ꯑꯣꯚꯔꯑꯣꯜ ꯆꯦꯝꯄꯤꯌꯟ ꯇꯥꯈ꯭ꯔꯦ꯫ ꯍꯔꯤꯌꯥꯅꯥꯅ ꯑꯄꯨꯟꯕ ꯄꯣꯏꯟꯠ 54 ꯐꯪꯗꯨꯅ ꯑꯅꯤꯁꯨꯕ ꯄꯣꯖꯤꯁꯟ ꯇꯥꯈꯤ, ꯑꯗꯨꯒ ꯃꯍꯥꯔꯥꯁꯇ꯭ꯔꯅ ꯑꯄꯨꯟꯕ ꯄꯣꯏꯟꯠ 39 ꯈꯛ ꯐꯪꯗꯨꯅ ꯑꯍꯨꯝꯁꯨꯕ ꯄꯣꯖꯤꯁꯟ ꯇꯥꯈꯤ꯫ ꯆꯦꯝꯄꯤꯌꯟꯁꯤꯞ ꯑꯗꯨ ꯂꯣꯏꯁꯤꯟꯕꯒꯤ ꯊꯧꯔꯝꯗ ꯋꯥꯕꯒꯥꯏ ꯑꯦꯁꯦꯝꯕ꯭ꯂꯤ ꯀꯟꯁꯇꯤꯇ꯭ꯋꯦꯟꯁꯤꯒꯤ MLA ꯐꯖꯨꯔ ꯔꯍꯤꯝ, ꯋꯥꯡꯈꯩ ꯑꯦꯁꯦꯝꯕ꯭ꯂꯤ ꯀꯟꯁꯇꯤꯇ꯭ꯋꯦꯟꯁꯤꯒꯤ MLA Okram ꯍꯦꯅꯔꯤ ꯑꯃꯁꯨꯡ ꯖꯝꯞ ꯔꯣꯞ ꯐꯦꯗꯔꯦꯁꯟ ꯑꯣꯐ ꯏꯟꯗꯤꯌꯥꯒꯤ ꯃꯀꯣꯛ ꯊꯣꯡꯕ ꯑꯣꯐꯤꯁꯤꯌꯦꯜ ꯀꯌꯥꯅ ꯁꯔꯨꯛ ꯌꯥꯗꯨꯅ ꯃꯀꯣꯛ ꯃꯊꯪ ꯇꯥꯈ꯭ꯔꯕꯁꯤꯡꯗ ꯃꯅꯥ ꯃꯊꯨꯝ ꯈꯨꯠꯁꯤꯟꯅꯈꯤ꯫ ꯑꯗꯨꯕꯨ ꯖꯝꯞ ꯔꯣꯞ ꯍꯥꯏꯔꯤꯕ ꯃꯁꯥꯟꯅ ꯑꯁꯤꯗꯤ 1 ꯑꯋꯥꯔ ꯁꯥꯟꯅꯕ ꯃꯇꯝꯗ 1300 ꯀꯦꯂꯣꯔꯤꯁ ꯂꯧꯊꯣꯛꯄ ꯉꯝꯃꯦꯕ꯫ ꯑꯗꯨ ꯀꯌꯥꯝ ꯍꯦꯟꯅ ꯀꯥꯟꯅꯈ꯭ꯔꯦ ꯌꯦꯡꯉꯨ꯫ ꯑꯗꯨꯅ ꯑꯩꯈꯣꯏ ꯂꯩꯔꯤꯕ ꯃꯁꯥꯟꯅ ꯑꯁꯤꯗꯤ ꯅꯦꯁꯅꯦꯜꯒꯤ ꯊꯥꯛꯇ, ꯏꯟꯇꯔꯅꯦꯁꯅꯦꯜꯒꯤ ꯊꯥꯛꯇ ꯁꯥꯟꯅꯔꯕꯅꯦꯕ꯫ ꯍꯥꯏꯔꯤꯕ ꯒꯦꯝ ꯑꯁꯤ ꯂꯥꯏꯔꯕꯒꯤꯁꯨ ꯒꯦꯝ ꯑꯣꯏꯕ, ꯑꯇꯣꯞ ꯑꯇꯣꯞꯄ ꯒꯦꯝ ꯃꯌꯥꯝꯗꯤ ꯑꯩꯈꯣꯏꯅ ꯁꯥꯟꯅꯕ ꯃꯇꯝꯗ ꯄꯩꯁꯥ ꯃꯌꯥꯝ ꯑꯃ ꯆꯪꯉꯤ꯫ ꯍꯥꯏꯔꯤꯕ ꯖꯝꯞ ꯔꯣꯞ ꯑꯁꯤꯗꯤ ꯂꯨꯄꯥ 50, 100 ꯄꯤꯕ ꯊꯧꯔꯤ ꯑꯃꯈꯛꯀꯤ ꯗꯔꯀꯥꯔꯅꯤ꯫ ꯑꯦꯅꯤ ꯃꯇꯝꯗ ꯑꯩꯈꯣꯏꯅ ꯁꯥꯟꯅꯕ ꯑꯗꯨꯝꯕ ꯌꯥꯕ, ꯑꯗꯨ ꯖꯒꯥꯁꯨ ꯌꯥꯝꯅ ꯆꯪꯗꯕ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯃꯌꯥꯝꯗ ꯊꯝꯖꯔꯤ꯫ ꯃꯅꯤꯄꯨꯔꯗ ꯁꯤꯇꯤꯖꯟ ꯑꯦꯃꯦꯟꯗꯃꯦꯟꯠ ꯑꯦꯛꯠꯀꯤ ꯃꯇꯥꯡꯗ ꯃꯈꯥ ꯇꯥꯅ ꯈꯟꯅꯅꯤꯡꯉꯥꯏ ꯑꯣꯏꯗ꯭ꯔꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯆꯍꯤ ꯅꯧꯔꯤꯕꯤ ꯅꯨꯄꯤ ꯃꯆꯥ ꯑꯃꯕꯨ ꯅꯨꯄꯤ ꯑꯣꯏꯕꯤ ꯏꯀꯥꯏ ꯈꯨꯝꯅꯕ ꯃꯥꯡꯍꯟꯕꯒꯤ ꯃꯔꯥꯜꯗ ꯇꯥꯡꯄꯤꯆꯣꯏ ꯚꯤꯂꯦꯖꯀꯤ ꯅꯨꯄꯥ ꯑꯃ ꯆꯍꯤ 10 ꯀꯥꯏꯁꯣꯏ ꯁꯪꯗ ꯊꯝꯅꯕ ꯏꯝꯐꯥꯜ ꯐꯥꯁ ꯇ꯭ꯔꯦꯛ ꯀꯣꯔꯠꯅ ꯌꯥꯊꯪ ꯄꯤꯈ꯭ꯔꯦ꯫ ꯑꯃꯁꯨꯡ ꯁ꯭ꯇꯦꯠ ꯃꯥꯄꯟꯅ ꯁꯔꯨꯛ ꯌꯥꯗꯨꯅ ꯅꯨꯃꯤꯠ 4ꯅꯤ ꯆꯨꯞꯅ ꯈꯨꯃꯟ ꯂꯝꯄꯥꯛ ꯁ꯭ꯇꯦꯗꯤꯌꯝꯗ ꯆꯠꯊꯈꯤꯕ 16ꯁꯨꯕ Junior National Jump Rope Championship 2019 ꯃꯅꯤꯄꯨꯔꯅ ꯑꯄꯨꯟꯕ ꯄꯣꯏꯟꯠ 154 ꯐꯪꯗꯨꯅ ꯑꯣꯚꯔꯑꯣꯜ ꯆꯦꯝꯄꯤꯌꯟ ꯇꯥꯈ꯭ꯔꯦ꯫